ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤ 611ꯁꯨꯕ ꯁꯔꯨꯛꯇ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯅꯨꯃꯤꯗꯥꯡꯒꯤ ꯃꯇꯝꯅꯤ꯫ ꯃꯍꯩ ꯃꯍꯩ ꯃꯁꯤ ꯃꯁꯤꯗ ꯃꯩꯖꯥꯎ ꯍꯧꯒꯠꯅꯔꯦ ꯍꯥꯏꯔꯒ ꯅꯨꯄꯤꯁꯤꯡꯅ ꯅꯨꯄꯤꯒꯤ, ꯅꯨꯄꯥꯁꯤꯡꯅ ꯅꯨꯄꯥꯒꯤ ꯁꯣꯈꯥꯏ ꯁꯣꯈꯥꯏ ꯈꯥꯏꯗꯣꯛꯅꯔꯒ ꯐꯝꯅꯔꯤ, ꯇꯤꯛꯅꯔꯤ꯫ ꯃꯩꯊꯛ ꯑꯗꯨꯗꯁꯨ ꯆꯥꯅ ꯊꯛꯅꯕ ꯀꯌꯥ ꯏꯁꯤꯡꯗ ꯂꯣꯡꯇꯥꯎ ꯇꯥꯎꯅ ꯄꯥꯇ꯭ꯔ ꯑꯃꯗ ꯐꯨꯠꯄ, ꯌꯥꯏꯕ, ꯇꯥꯎꯕ ꯀꯌꯥꯅ ꯂꯣꯏꯅꯃꯛ ꯇꯧꯔꯤꯕꯅꯤ꯫ ꯅꯨꯄꯥꯁꯤꯡꯒꯤ ꯇꯣꯉꯥꯜꯂꯤꯕꯗꯨꯁꯨ ꯈꯨꯂꯥꯛꯄ ꯑꯣꯏꯔꯤꯕ ꯃꯅꯤ ꯑꯃꯗꯤ ꯃꯐꯝ ꯑꯁꯤꯗ ꯂꯩꯔꯤꯕ ꯃꯔꯣꯜ ꯃꯔꯤ ꯐꯥꯎꯅꯗ꯭ꯔꯕ ꯈꯨꯂꯥꯛꯄꯗꯨꯒ ꯃꯈꯣꯏꯅ ꯑꯃ ꯄꯨꯜꯂꯤ꯫ ꯑꯇꯣꯞꯄ ꯅꯨꯄꯥꯁꯤꯡꯅ ꯄꯨꯜꯂꯤ꯫ ꯃꯅꯤꯒꯤ ꯃꯅꯥꯛꯇꯗꯤ ꯃꯅꯥꯏꯔꯣꯏꯕꯁꯤꯡ ꯑꯗꯨꯅ ꯉꯥꯛ ꯁꯦꯟꯗꯨꯅ ꯂꯩꯔꯤꯕꯅꯤ꯫ ꯃꯅꯤ ꯃꯍꯥꯛꯀꯤ ꯃꯁꯥꯗꯁꯨ ꯁꯃꯤꯜ ꯑꯃꯗꯤ ꯐꯪꯈ꯭ꯔꯕꯅꯤ꯫ ꯃꯍꯥꯛꯅ ꯃꯇꯥꯎꯅꯤ ꯍꯥꯏꯗꯨꯅ ꯈꯟꯖꯔꯤꯕ ꯅꯨꯄꯥꯁꯤꯒꯤ ꯃꯤꯠꯌꯦꯡ ꯅꯥꯌꯦꯡ ꯑꯃꯗꯤ ꯃꯍꯥꯛꯅ ꯈꯜꯂꯤꯕ ꯋꯥꯈꯜ ꯈꯔ ꯃꯈꯩꯗꯤ ꯈꯟꯕ ꯉꯝꯃꯝꯃꯤ ꯃꯅꯤꯗꯨ꯫ ꯅꯨꯃꯤꯗꯥꯡꯒꯤ ꯃꯇꯝ ꯑꯁꯤ, ꯑꯍꯤꯡ ꯑꯁꯤ ꯃꯅꯤ ꯀꯔꯝ ꯇꯧꯅ ꯅꯣꯡꯉꯥꯟꯕ ꯉꯥꯏꯁꯤꯒꯦ ꯍꯥꯏꯗꯅ ꯈꯜꯂꯤ꯫ ꯀꯔꯤꯒꯨꯝꯕ ꯈꯨꯖꯤꯟ ꯈꯨꯅꯥꯟ ꯊꯣꯛꯍꯩꯗꯕ ꯊꯧꯗꯣꯛ ꯊꯣꯛꯂꯛꯂꯕꯗꯤ ꯅꯨꯄꯤ ꯑꯉꯥꯡꯁꯤꯡꯁꯨ ꯌꯥꯎꯔꯛꯄꯅꯤꯅ ꯃꯗꯨꯃꯛꯇꯤ ꯃꯍꯥꯛꯅ ꯑꯣꯏꯍꯟꯅꯤꯡꯗꯦ꯫ ꯅꯣꯡꯕꯨ ꯉꯥꯜꯂꯕꯗꯤ ꯃꯈꯣꯏꯅ ꯄꯨꯔꯛꯂꯤꯕ ꯄꯣꯠ ꯆꯩ ꯑꯗꯨꯒꯤ ꯃꯇꯤꯛ ꯆꯥꯕ ꯃꯃꯜ, ꯄꯣꯠꯁꯛ ꯑꯇꯣꯞꯄ ꯅꯠꯇ꯭ꯔꯒꯅ ꯁꯅꯥ ꯂꯨꯄꯥꯁꯤꯡ ꯑꯗꯨ ꯂꯧꯔꯦ ꯍꯥꯏꯔꯒ ꯄꯨꯔꯦꯟꯈꯨꯜ ꯃꯥꯏꯀꯩ ꯇꯝꯈ꯭ꯔꯒꯦ ꯁꯤꯅꯤ ꯃꯍꯥꯛꯅ ꯈꯜꯂꯤꯕ꯫ ꯆꯥꯎꯔꯕ ꯎꯇꯨꯞ ꯃꯇꯣꯜꯗ ꯅꯨꯡꯁꯤꯡ ꯌꯥꯟꯁꯟ ꯀꯤꯁꯜꯂꯤꯕꯗꯣ ꯃꯗꯨ ꯁꯦꯟꯅꯍꯜꯂꯒ ꯑꯗꯨꯃꯛ ꯊꯝꯂꯤꯕꯅꯤ꯫ ꯃꯅꯤ ꯅꯤꯄꯥ ꯑꯁꯤꯗ ꯉꯁꯤꯗꯤ ꯃꯃꯤꯠ ꯑꯗꯨꯅ ꯃꯨꯟꯅ ꯌꯦꯡꯂꯤ꯫ ꯉꯔꯥꯡ ꯅꯍꯥꯟ ꯐꯥꯎꯕꯗꯤ ꯃꯍꯥꯛ ꯌꯦꯡꯂꯨꯗꯕꯅꯤ꯫ ꯑꯩꯅ ꯃꯔꯨꯞꯅꯤ ꯍꯥꯏꯗꯨꯅ ꯈꯜꯂꯤꯕꯁꯤꯒꯤ ꯃꯍꯥꯛꯀꯤ ꯃꯄꯥꯜ ꯊꯣꯡꯒꯤ ꯇꯥꯔꯤꯕ ꯁꯛꯐꯝ ꯑꯁꯤꯅ ꯇꯥꯛꯄꯗꯤ ꯑꯩ ꯑꯁꯤꯕꯨ ꯑꯁꯦꯡꯕ ꯇꯥꯟꯖꯥ ꯑꯃ ꯌꯦꯡꯂꯒ ꯈꯨꯗꯨꯝ ꯆꯟꯁꯜꯂꯒꯦ ꯍꯥꯏꯗꯨꯅ ꯈꯟꯕꯒꯤ ꯃꯑꯣꯡꯅꯤ꯫ ꯉꯔꯥꯡꯗꯤ ꯃꯍꯥꯛꯀꯤ ꯍꯛꯂꯕ ꯈꯨꯠꯂꯥꯏ ꯑꯁꯤ ꯎꯈꯤꯗꯕꯅꯤ꯫ ꯉꯁꯤꯗꯤ ꯃꯍꯥꯛꯀꯤ ꯃꯅꯥꯛꯇꯒꯤ ꯏꯔꯥꯞ ꯂꯥꯞꯅꯗꯅ ꯃꯅꯥꯏꯔꯣꯏ ꯃꯉꯥꯅ ꯁꯦꯟꯅꯍꯜꯂꯒ ꯊꯝꯂꯤꯕꯁꯤꯕꯨ꯫ ꯑꯩꯕꯨ ꯍꯥꯏꯗꯨꯅ ꯃꯅꯤꯁꯨ ꯃꯅꯥꯏꯔꯣꯏꯕ ꯑꯇꯩꯁꯤꯡ ꯑꯗꯨꯗ ꯃꯍꯥꯛ ꯏꯪꯒꯤꯠ ꯄꯤꯔꯤ, ꯅꯃꯤꯠ ꯅꯅꯥ ꯁꯤꯡꯅ ꯂꯩꯌꯨ ꯍꯥꯏꯕꯒꯤ ꯃꯇꯥꯒꯨꯝꯅ꯫ ꯑꯗꯨꯒ ꯈꯨꯟꯖꯥ ꯅꯨꯄꯤꯁꯤꯡ ꯑꯁꯤꯕꯨꯁꯨ ꯅꯈꯣꯏꯅ ꯉꯥꯛ ꯁꯦꯟꯒꯗꯕꯅꯤ ꯍꯥꯏꯗꯨꯅꯁꯨ ꯄꯤꯔꯤ꯫ ꯃꯈꯣꯏ ꯆꯥ ꯊꯛꯇꯨꯅ ꯑꯗꯨꯃꯛ ꯇꯧꯔꯤ꯫ ꯃꯅꯤꯁꯨ ꯉꯁꯤꯗꯤ ꯅꯨꯡꯁꯨꯛ ꯅꯨꯡꯖꯥꯅ ꯃꯥꯏꯊꯣꯡ ꯄꯨꯅ ꯂꯩꯔꯕꯗꯨꯗ ꯃꯐꯝ ꯑꯁꯤꯗ ꯂꯩꯔꯤꯕ ꯈꯨꯜꯒꯤ ꯈꯨꯂꯥꯛꯄꯗꯨꯅꯁꯨ ꯃꯅꯤ ꯑꯁꯤꯕꯨ ꯆꯤꯡꯅꯔꯞ ꯌꯦꯡꯏ꯫ ꯃꯅꯤꯅ ꯇꯨꯃꯤꯟꯅ ꯂꯩꯁꯤꯜꯂꯕꯗꯤ ꯍꯦꯟꯅ ꯆꯤꯡꯅꯈ꯭ꯔꯒꯅꯤ ꯈꯜꯂꯗꯨꯅ, "ꯏꯇꯥꯎ, ꯏꯇꯥꯎ ꯈꯨꯂꯥꯛꯄ, ꯀꯔꯤꯒꯨꯝꯕ ꯑꯃꯈꯛꯇ ꯏꯇꯥꯎ ꯍꯥꯏꯖꯒꯦ꯫ ꯑꯩꯅ ꯍꯥꯏꯔꯤꯕꯁꯤ ꯆꯤꯟꯃꯛꯁꯤꯅ ꯉꯥꯡꯕ ꯂꯣꯟꯁꯤ ꯈꯪꯗꯕ ꯇꯥꯔꯕꯁꯨ, ꯑꯩꯅ ꯈꯨꯠꯅ ꯏꯪꯒꯤꯠ ꯇꯧꯔꯒ ꯄꯤꯔꯤꯕꯁꯤ ꯃꯁꯤꯅꯗꯤ ꯈꯪꯐꯝ ꯊꯣꯛꯏ꯫ ꯍꯌꯦꯡꯒꯤ ꯅꯨꯃꯤꯠꯁꯤꯗꯗꯤ ꯏꯇꯥꯎꯒꯤ ꯌꯥꯝꯂꯕ ꯑꯉꯥꯡꯕ ꯍꯥꯔꯒꯨꯝ ꯃꯪꯒ꯭ꯔꯥꯒꯨꯝ ꯀꯥꯏꯔꯕꯗꯣ ꯑꯩꯒꯤ ꯃꯁꯤꯡ ꯌꯥꯝꯅ ꯍꯦꯛ ꯄꯤꯔꯣ꯫ ꯃꯗꯨꯃ ꯄꯨꯔꯦ ꯍꯥꯏꯔꯒ ꯌꯨꯝꯗ ꯄꯦꯟꯅ ꯆꯥꯖꯔꯨꯒꯦ" ꯍꯥꯏꯗꯨꯅ ꯃꯅꯤꯅ ꯏꯪꯒꯤꯠ ꯇꯧꯔꯒ ꯍꯥꯏ꯫ ꯑꯃꯗꯨꯅꯁꯨ ꯈꯪꯕꯒꯤ ꯃꯑꯣꯡꯗ ꯃꯉꯛ ꯍꯥꯏ꯫ ꯃꯔꯣꯜ ꯃꯔꯤꯗꯤ ꯐꯥꯎꯅꯗ꯭ꯔꯕꯅꯤꯅ ꯀꯔꯤ ꯎꯄꯥꯏ ꯂꯩ? ꯃꯇꯝ ꯑꯁꯤꯗ ꯃꯐꯝ ꯑꯁꯤꯒꯤ ꯈꯨꯂꯥꯛꯄꯁꯤꯒꯤ ꯃꯅꯥꯛꯇ ꯃꯅꯥꯏꯔꯣꯏꯕ ꯈꯔ ꯆꯪꯁꯤꯜꯂꯛꯂꯦ ꯍꯥꯏꯔꯒ ꯅꯥꯀꯣꯡꯗ ꯆꯤꯔꯣꯜ ꯇꯧꯅ ꯋꯥꯍꯩ ꯈꯔ ꯍꯥꯏꯈꯤ꯫ ꯃꯗꯨꯗꯒꯤ ꯈꯨꯂꯥꯛꯄꯗꯨ ꯐꯨꯛ ꯂꯥꯎꯅ ꯍꯧꯒꯠꯂꯤ꯫ ꯃꯍꯥꯛꯀꯤ ꯃꯀꯣꯛꯇ ꯀꯨꯞꯂꯝꯂꯤꯕ ꯀꯣꯛꯈꯜ ꯌꯥꯝꯄꯥꯛ ꯑꯗꯨ ꯇꯥ ꯄꯥꯏꯔꯒ ꯃꯅꯥꯏꯔꯣꯏꯕꯁꯤꯡ ꯑꯗꯨꯗ ꯁꯤꯟꯅꯈ꯭ꯔꯦ꯫ ꯐꯨꯛ ꯂꯥꯎꯅ ꯍꯧꯒꯠꯂꯦ ꯍꯥꯏꯔꯒ ꯈꯨꯟꯖꯥꯔꯣꯏꯁꯤꯡ ꯑꯁꯤꯒꯤ ꯃꯔꯛꯇ ꯃꯍꯥꯛ ꯃꯃꯤꯠ ꯑꯗꯨꯅ ꯈꯥꯅ ꯈꯥꯅ ꯌꯦꯡꯅ ꯀꯣꯏꯆꯠ ꯆꯠꯄ ꯍꯧꯔꯛꯂꯝꯃꯤ꯫ ꯃꯍꯥꯛꯀꯤ ꯃꯅꯥꯏꯔꯣꯏꯁꯤꯡ ꯑꯁꯤꯅ ꯇꯝꯂꯛꯂꯤꯕꯁꯤ ꯑꯇꯩ ꯅꯠꯇꯦ, ꯅꯨꯃꯤꯗꯥꯡ ꯋꯥꯏꯔꯝꯒꯤ ꯃꯇꯝꯗ ꯃꯈꯣꯏꯅ ꯃꯈꯣꯏꯒꯤ ꯄꯣꯠ ꯆꯩ ꯊꯥꯔꯤꯕ ꯑꯗꯣꯝꯗ ꯀꯅꯥꯁꯨ ꯈꯪꯍꯟꯗꯅ ꯂꯣꯠꯅ ꯃꯈꯣꯏꯒꯤ ꯈꯨꯜꯒꯤ ꯈꯨꯟꯖꯥ ꯈꯛꯇꯃꯛ ꯈꯪꯅ ꯊꯝꯂꯤꯕꯁꯤꯅ ꯀꯅꯥꯒꯨꯝꯕ ꯃꯈꯣꯏ ꯈꯨꯜꯒꯤ ꯈꯨꯟꯖꯥ ꯃꯤꯑꯣꯏ ꯅꯠꯇꯕ ꯑꯃ ꯆꯪꯂꯝꯕꯒꯤ ꯈꯣꯡꯒꯨꯜ ꯇꯥꯔꯝꯂꯦ, ꯅꯨꯃꯤꯗꯥꯡ ꯑꯩꯈꯣꯏꯅ ꯌꯦꯡꯁꯤꯜꯂꯨꯕꯗ ꯍꯥꯏꯗꯨꯅ ꯍꯥꯏꯔꯛꯄꯗꯒꯤ ꯃꯈꯣꯏ ꯈꯨꯜꯒꯤ ꯈꯨꯂꯥꯛꯄꯁꯤ ꯁꯥꯎꯅ ꯃꯤꯔꯛ ꯅꯥꯔꯛ ꯑꯁꯤꯗ ꯆꯪ ꯆꯪꯗꯨꯅ ꯌꯦꯡꯂꯤꯕꯅꯤ꯫ ꯃꯍꯥꯛꯅꯁꯨ ꯈꯪꯏ, ꯆꯪꯂꯝꯂꯤꯕ ꯈꯪꯈ꯭ꯔꯤꯕ ꯃꯤꯑꯣꯏ ꯑꯗꯨ ꯃꯈꯣꯏ ꯈꯨꯜꯒꯤ ꯈꯨꯟꯖꯥꯗꯤ ꯅꯠꯇꯦ, ꯑꯇꯣꯞꯄ ꯃꯐꯝ ꯑꯁꯤꯗ ꯂꯥꯛꯂꯤꯕ ꯈꯨꯟꯖꯥꯁꯤꯡꯒꯤ ꯃꯅꯨꯡꯗ ꯑꯃꯗꯤ ꯑꯣꯏꯔꯝꯂꯒꯅꯤ ꯍꯥꯏꯕꯗꯨ ꯆꯤꯡꯅ ꯆꯤꯡꯅꯅ ꯑꯀꯣꯏꯕꯗꯨ ꯎꯔꯨ ꯎꯔꯨ ꯂꯩꯅ ꯌꯦꯡꯂꯤ꯫ ꯃꯅꯤ ꯑꯗꯨꯁꯨ ꯐꯝꯂꯝꯕꯗꯒꯤ ꯍꯧꯒꯠꯂꯛꯂꯦ ꯍꯥꯏꯔꯒ ꯅꯤꯄꯥ ꯑꯗꯨꯅ ꯆꯠꯂꯤꯕꯗꯨꯕꯨ ꯌꯦꯡꯂꯤ꯫ ꯃꯍꯥꯛꯅ ꯇꯧꯔꯤꯕꯁꯤꯕꯨ, ꯃꯥꯒꯤꯁꯤꯕꯨ ꯇꯁꯦꯡꯅ ꯀꯔꯤꯒꯨꯝꯕ ꯈꯨꯗꯣꯡꯊꯤꯅꯤꯡꯉꯥꯏ ꯑꯣꯏꯔꯕ ꯊꯕꯛ ꯑꯃ ꯇꯧꯔꯛꯀꯗꯧꯔꯤꯕ ꯖꯥꯠꯂꯥ? ꯏꯅꯥꯏꯔꯣꯏꯁꯥ, ꯅꯃꯤꯠ ꯅꯅꯥ ꯁꯤꯡꯉꯨ꯫ ꯆꯠꯂꯨ, ꯅꯤꯄꯥꯁꯤꯅ ꯆꯠꯂꯤꯕꯁꯤꯒꯤ ꯃꯅꯥꯛ ꯃꯇꯨꯡ ꯇꯝꯅ ꯅꯈꯣꯏ ꯏꯟꯅꯔꯨꯁꯨ꯫ ꯃꯅꯥꯏꯔꯣꯏꯕꯁꯤꯡ ꯑꯁꯤꯅ ꯍꯦꯜꯍꯟꯒꯅꯨ꯫ ꯅꯨꯄꯤ ꯑꯃꯗ ꯁꯣꯛꯄ ꯌꯥꯗꯦ꯫ ꯑꯩꯅ ꯍꯧꯒꯠꯂꯒ ꯃꯍꯥꯛꯀꯤ ꯃꯇꯨꯡ ꯏꯟꯅꯔꯛꯂꯕꯗꯤ ꯑꯩꯈꯣꯏ ꯑꯅꯤ ꯑꯃꯒ ꯑꯃꯒ ꯃꯨꯛꯅꯔꯛꯇꯨꯅ, ꯇꯝꯊꯤꯅ ꯈꯨꯠ ꯌꯥꯎꯅꯔꯛꯇꯨꯅ ꯑꯁꯣꯛ ꯑꯄꯟ ꯐꯥꯎꯕ ꯅꯪꯅꯔꯛꯄ ꯌꯥꯏ꯫ ꯆꯠꯂꯨ꯫ ꯃꯅꯥꯏꯔꯣꯏꯕꯁꯤꯡ ꯑꯗꯨ ꯍꯧꯒꯠꯂꯦ ꯍꯥꯏꯔꯒ ꯅꯤꯄꯥ ꯑꯗꯨꯒꯤ ꯃꯇꯨꯡ ꯏꯟꯅꯈ꯭ꯔꯦ꯫ ꯅꯤꯄꯥ ꯑꯗꯨ ꯈꯖꯤꯛ ꯈꯖꯤꯛꯇꯤ ꯃꯁꯥꯒꯗ ꯃꯀ꯭ꯌꯥꯒ ꯀ꯭ꯔꯛ ꯀ꯭ꯔꯛ ꯆꯤꯛꯄ ꯃꯈꯩ ꯃꯈꯨꯠ ꯈꯨꯇꯨꯝ ꯇꯥꯁꯤꯜꯂꯤ꯫ ꯃꯈꯣꯏꯒꯤ ꯑꯔꯣꯟꯕꯁꯤꯕꯨ ꯈꯪꯈ꯭ꯔꯒꯅꯤ ꯍꯥꯏꯕꯒꯤ ꯃꯇꯥꯒꯨꯝ꯫ ꯏꯄꯥ ꯑꯁꯤꯒꯤ ꯋꯥꯈꯜꯂꯣꯟ ꯑꯁꯤꯗ ꯑꯔꯣꯠꯄ ꯀꯔꯤꯒꯨꯝꯕ ꯑꯃꯈꯛꯇꯤ ꯐꯨꯝꯗꯨꯅ ꯊꯝꯂꯤꯕꯅꯤ꯫ ꯃꯅꯤ ꯍꯣꯏꯕꯨ ꯃꯍꯥꯛꯅ ꯍꯟꯗꯛ ꯂꯥꯛꯂꯤꯕꯁꯤꯗ ꯃꯤꯠꯌꯦꯡ ꯑꯃ ꯇꯧꯔꯤꯕꯒꯤ ꯃꯔꯝ ꯌꯥꯝꯅ ꯆꯥꯎꯅ ꯂꯩꯈ꯭ꯔꯕ ꯖꯥꯠꯅꯤ꯫ ꯃꯗꯨꯗꯒꯤ ꯃꯊꯪ ꯃꯊꯪ ꯃꯍꯥꯛꯅ ꯌꯦꯡꯂꯛꯄ ꯃꯇꯝꯗ, ꯃꯍꯥꯛꯅ ꯉꯔꯥꯡ ꯃꯤꯀꯞ ꯊꯣꯛꯂꯛꯄ ꯑꯍꯤꯡꯒꯤ ꯃꯇꯝꯗ, ꯈꯨꯂꯥꯛꯃꯅꯤꯒꯤ ꯂꯣꯏꯅꯕꯤ ꯅꯨꯄꯤꯗꯣ ꯃꯍꯥꯛꯅ ꯇꯨꯝꯂꯤꯕ ꯃꯐꯝ ꯂꯦꯡꯈꯤꯕꯗꯨ ꯅꯤꯡꯁꯤꯡꯂꯛꯇꯨꯅ, ꯆꯤꯡꯁꯥꯡ ꯂꯥꯟꯉꯝꯕꯤꯒꯤ ꯃꯅꯥꯛꯇ ꯄꯔꯞ ꯄꯔꯞ ꯂꯥꯛꯂꯦ ꯍꯥꯏꯔꯒ, ꯃꯃꯥꯡꯗꯨꯗ ꯃꯃꯤꯠ ꯁꯪꯅ ꯆꯤꯡꯁꯥꯡ ꯂꯥꯟꯉꯝꯕꯤꯗ ꯌꯦꯡꯂꯒ ꯂꯦꯞꯄꯒ ꯂꯩꯈ꯭ꯔꯦ꯫ ꯆꯤꯡꯁꯥꯡ ꯂꯥꯟꯉꯝꯕꯤꯁꯨ ꯅꯤꯄꯥꯗꯨꯒꯤ ꯃꯑꯣꯡ ꯃꯇꯧ ꯑꯗꯨ ꯑꯀꯤ ꯄꯥꯈꯠꯄꯒ ꯂꯣꯏꯅꯅ ꯃꯈꯨꯠꯇ ꯃꯆꯥꯗꯨꯕꯨ ꯄꯝꯅ ꯃꯍꯥꯛꯀꯤ ꯅꯥꯀꯜ ꯑꯣꯏ ꯌꯦꯠꯇꯁꯨ ꯃꯅꯥꯏꯔꯨꯕꯤꯁꯤꯡ ꯑꯗꯨꯒ ꯂꯣꯏꯅꯅ ꯂꯩꯔꯤ꯫ ꯊꯪꯅꯕ ꯃꯤꯀꯨꯞꯇ ꯃꯁꯥ ꯃꯎ ꯐꯔꯕ ꯅꯤꯄꯥ ꯑꯗꯨ ꯆꯤꯡꯁꯥꯡ ꯂꯥꯟꯉꯝꯕꯤꯕꯨ ꯌꯦꯡꯅ ꯁꯨꯛꯇꯣꯛꯂꯝꯕ ꯁꯥꯎꯔꯝꯕ ꯃꯥꯏꯊꯣꯡ ꯑꯗꯣ ꯈꯪꯅꯣꯛ ꯅꯣꯛꯊꯣꯔꯛꯂꯦ, "ꯍꯥ ꯍꯥ ꯍꯥ ꯍꯥ" ꯍꯥꯏꯗꯨꯅ꯫ ꯑꯗꯨꯒ ꯈꯨꯂꯥꯛꯄꯤꯁꯤꯕꯨ ꯊꯥꯒꯠ ꯋꯥꯍꯩꯒꯤ ꯃꯑꯣꯡꯗ ꯃꯆꯤꯜ ꯑꯗꯨꯗꯒꯤ ꯍꯥꯏꯗꯣꯔꯛꯂꯝꯃꯤ꯫ ꯃꯍꯥꯛꯅꯁꯨ ꯈꯪꯏ, ꯈꯨꯂꯥꯛꯄꯤ ꯆꯤꯡꯁꯥꯡ ꯂꯥꯟꯉꯝꯕꯤ ꯑꯁꯤꯗ ꯃꯍꯥꯛꯅ ꯆꯤꯡꯅꯔꯤꯕꯁꯤ ꯊꯩꯊꯔꯨꯔꯕ ꯇꯥꯔꯕꯗꯤ ꯁꯨꯡꯁꯣꯏ ꯁꯣꯏꯗꯅ ꯃꯇꯝ ꯑꯁꯤꯃꯛꯇꯗ ꯈꯨꯠ ꯊꯣꯛꯅꯗꯨꯅ ꯆꯥꯏꯅꯔꯛꯂꯒꯅꯤ꯫ ꯃꯦꯟ ꯃꯥꯟ ꯇꯥꯅꯔꯔꯣꯏ꯫ ꯃꯈꯣꯏꯒꯤ ꯈꯨꯜ ꯑꯁꯤꯅ ꯍꯦꯟꯅ ꯑꯃꯥꯡ ꯑꯇꯥ ꯊꯣꯛꯂꯛꯀꯗꯧꯔꯤꯕꯅꯣ ꯍꯥꯏꯕꯗꯨ ꯈꯪꯕꯗꯒꯤ ꯃꯍꯥꯛꯅ ꯋꯥꯈꯜ ꯄꯨꯛꯅꯤꯡ ꯐꯥꯊꯖꯔꯤꯕꯅꯤ꯫ ꯃꯅꯤ ꯑꯗꯨꯁꯨ ꯍꯧꯒꯠꯂꯒ ꯃꯍꯥꯛꯀꯤ ꯅꯨꯄꯤꯒꯤ ꯃꯥꯏꯀꯩ ꯑꯗꯣꯝ ꯇꯝꯅ ꯂꯥꯛꯄꯅꯤ꯫ ꯃꯅꯤꯅ ꯌꯥꯎꯔꯛꯂꯝꯗꯥꯏꯗꯨꯅꯤ ꯅꯣꯛꯇꯅ ꯈꯨꯂꯥꯛꯄꯤꯁꯤꯕꯨ ꯊꯥꯒꯠꯅꯤꯡꯉꯥꯏ ꯑꯣꯏꯕ ꯋꯥꯍꯩ ꯀꯌꯥ ꯍꯥꯏꯔꯤꯕꯗꯣ꯫ ꯃꯅꯤꯗꯤ ꯈꯪꯂꯦ ꯅꯤꯄꯥ ꯑꯁꯤꯒꯤ ꯃꯥꯏꯊꯣꯡꯗ ꯇꯥꯔꯤꯕ ꯃꯃꯤ ꯑꯗꯨꯅ, ꯑꯗꯨꯒ ꯃꯍꯥꯛꯅ ꯊꯥꯒꯠ ꯋꯥꯍꯩ ꯀꯌꯥ ꯍꯥꯏꯅ ꯏꯪꯒꯤꯠ ꯇꯧꯔꯤꯕꯗꯣ ꯃꯅꯤꯗꯤ ꯍꯔꯥꯎꯐꯝ ꯈꯪꯉꯝꯗꯦ꯫ ꯅꯣꯛꯅꯤꯡꯗꯅ ꯃꯥꯏꯊꯣꯡ ꯑꯗꯨꯗ ꯅꯣꯛꯐꯦꯠꯇꯨ ꯇꯧꯖꯔꯤ, ꯃꯕꯨꯛꯅꯤꯡꯗꯗꯤ ꯁꯤꯡꯈ꯭ꯔꯦ, "ꯃꯁꯤꯒꯤ ꯈꯨꯂꯥꯛꯄꯁꯦ" ꯍꯥꯏꯗꯅ꯫ ꯃꯗꯨꯗꯒꯤ ꯅꯣꯛ ꯅꯣꯛꯇꯅ ꯃꯐꯝꯗꯨꯗꯒꯤ ꯊꯣꯛꯈ꯭ꯔꯦ ꯍꯥꯏꯔꯒ ꯉꯁꯥꯏꯒꯤ ꯐꯝꯐꯝ ꯑꯗꯨꯗ ꯐꯝꯂꯒ ꯈꯨꯂꯥꯛꯄꯤ ꯆꯤꯡꯁꯥꯡ ꯂꯥꯟꯉꯝꯕꯤ ꯑꯁꯤꯗ ꯃꯃꯤꯠ ꯑꯗꯨ ꯀꯨꯞꯇꯅ ꯌꯦꯡꯗꯨꯅ ꯂꯩꯈ꯭ꯔꯦ꯫ ꯃꯅꯤꯁꯨ ꯈꯣꯏꯗꯧ ꯑꯁꯨꯝ ꯑꯁꯨꯝ ꯁꯥꯎꯒꯠꯂꯛꯄꯗꯒꯤ ꯍꯦꯟꯅ ꯍꯦꯟꯅ ꯑꯁꯥꯎ ꯄꯔꯩꯅꯔꯛꯂꯦ꯫ ꯃꯍꯥꯛꯀꯤ ꯃꯁꯤꯡ ꯃꯁꯣꯜ ꯅꯥꯏꯅ ꯁꯥꯎꯔꯛꯂꯕꯗꯤ ꯀꯅꯥꯁꯨ ꯐꯥꯊꯕ ꯈꯥꯝꯕ ꯉꯝꯂꯣꯏꯗꯧꯔꯤꯕꯅꯤ꯫ ꯑꯗꯨꯕꯨ ꯃꯅꯤ ꯃꯁꯥꯒꯤ ꯑꯁꯥꯎꯕꯗꯨꯕꯨ ꯐꯥꯊꯖꯅꯕ, ꯂꯥꯛꯁꯤꯟꯖꯅꯕ ꯍꯥꯏꯗꯨꯅ ꯌꯥꯝꯅ ꯀꯟꯅ ꯍꯣꯠꯅꯔꯝꯃꯤ꯫ ꯃꯅꯥꯏꯔꯣꯏꯕꯁꯤꯡ ꯑꯁꯤꯅꯁꯨ, "ꯈꯨꯂꯥꯛꯄ, ꯃꯇꯥꯡ ꯆꯥꯗ꯭ꯔꯤ꯫ ꯍꯧꯖꯤꯛ ꯑꯁꯥꯎ ꯄꯔꯩꯅꯕꯗꯣ ꯈꯖꯤꯛꯇꯪ ꯇꯞꯊꯕꯤꯈꯣ꯫ ꯃꯍꯥꯛꯅ ꯍꯦꯟꯗ ꯍꯦꯟꯖꯤꯜꯂꯛꯂꯕꯗꯤ ꯅꯅꯥꯏ ꯑꯩꯈꯣꯏꯁꯨ ꯂꯩꯖꯔꯤ꯫ ꯈꯨꯂꯥꯛꯄꯅ ꯊꯥꯡꯖꯤꯟꯕ ꯈꯣꯡꯊꯥꯡ ꯑꯗꯨꯗ ꯑꯩꯈꯣꯏꯁꯨ ꯇꯨꯡ ꯏꯟꯖꯔꯛꯀꯅꯤ꯫ ꯑꯗꯨꯕꯨ ꯈꯨꯂꯥꯛꯄ, ꯍꯧꯖꯤꯛꯃꯛꯀꯤ ꯑꯣꯏꯅꯗꯤ ꯑꯩꯈꯣꯏ ꯈꯖꯤꯛ ꯋꯥꯈꯜ ꯄꯨꯛꯅꯤꯡ ꯑꯁꯤ ꯐꯥꯊꯔꯒ ꯂꯩꯕꯁꯤꯅ ꯈ꯭ꯋꯥꯏꯗꯒꯤ ꯁꯥꯐꯕ ꯑꯣꯏꯒꯅꯤ ꯍꯥꯏꯕꯁꯤ ꯅꯅꯥꯏ ꯑꯩꯈꯣꯏꯅ ꯈꯟꯖꯩꯗꯣ꯫ ꯑꯗꯨꯅ ꯑꯁꯥꯎꯕ ꯐꯥꯊꯕꯤꯌꯨ ꯈꯨꯂꯥꯛꯄ꯫" ꯈꯨꯂꯥꯛꯄ ꯃꯅꯤ ꯑꯗꯨꯁꯨ ꯅꯤꯡꯁꯥ ꯁꯣꯔ ꯁꯥꯡꯅ ꯍꯣꯟꯗꯣꯛꯂꯦ ꯍꯥꯏꯔꯒ ꯃꯍꯥꯛꯁꯨ ꯃꯥꯏꯊꯣꯡ ꯃꯃꯣꯟ ꯅꯣꯛꯅꯤꯡꯅ ꯅꯣꯛꯅ ꯅꯣꯛꯂꯝꯕꯗꯨ ꯈꯪꯍꯟ ꯍꯟꯖꯟꯅ ꯁꯥꯎꯔꯥꯡꯅꯕ ꯃꯥꯏꯊꯣꯡ ꯄꯨꯒꯅ ꯃꯐꯝ ꯑꯁꯤꯒꯤ ꯈꯨꯂꯥꯛꯄꯗꯨꯅ ꯐꯝꯂꯤꯕ ꯃꯩ ꯑꯗꯨꯒꯤ ꯃꯅꯥꯛ ꯆꯪꯂꯒ ꯃꯍꯥꯛꯁꯨ ꯐꯝꯅ ꯇꯨꯃꯤꯟꯅ ꯈꯨꯂꯥꯛꯄꯗꯨꯗ ꯃꯨꯅ ꯌꯦꯡꯂꯒ ꯂꯩꯔꯤ꯫ ꯃꯐꯝꯁꯤꯒꯤ ꯈꯨꯂꯥꯛꯄꯗꯨꯅꯁꯨ ꯃꯍꯥꯛ ꯆꯤꯡꯅꯅꯤꯡꯉꯥꯏ ꯑꯣꯏꯕ ꯃꯁꯛ ꯑꯃ ꯎꯈ꯭ꯔꯒꯅꯤ ꯍꯥꯏꯗꯨꯅ ꯅꯣꯛꯁꯤꯟꯅꯔꯤ꯫ ꯃꯅꯤ ꯑꯁꯤꯗ ꯏꯪꯒꯤꯠ ꯀꯌꯥ ꯇꯧꯅ ꯃꯍꯥꯛꯅꯁꯨ ꯋꯥꯍꯩ ꯀꯌꯥ ꯐꯣꯡꯗꯣꯛꯅ ꯋꯥꯔꯤ ꯁꯥꯅꯕ ꯍꯣꯠꯅꯔꯤ꯫ ꯃꯅꯤ ꯑꯗꯨꯁꯨ ꯃꯉꯥꯏꯔꯦ, ꯆꯥꯁꯤꯟ ꯆꯨꯁꯤꯟꯅꯗꯨꯅ ꯍꯟꯗꯛ ꯑꯁꯤꯃꯗꯤ ꯂꯩꯃꯤꯟꯅꯔꯒꯦ ꯍꯥꯏꯗꯨꯅ ꯈꯟꯗꯨꯅ ꯃꯍꯥꯛꯁꯨ ꯂꯩ꯫ ꯃꯇꯝꯗꯤ ꯂꯦꯞꯄ ꯂꯩꯇꯅ ꯆꯠꯈꯤꯕꯅ ꯍꯧꯖꯤꯛꯇꯤ ꯑꯍꯤꯡ ꯆꯥꯕꯣꯛꯀꯤ ꯃꯇꯝ ꯍꯥꯏꯕꯗꯨ ꯑꯣꯏꯔꯛꯂꯝꯃꯤ꯫ ꯅꯥꯀꯜ ꯑꯃꯔꯣꯝꯗꯅ ꯀꯝꯗꯧꯔꯤ, ꯑꯍꯤꯡ ꯆꯥꯕꯣꯛꯀꯤ ꯃꯇꯝ ꯑꯁꯤꯗ ꯁꯅꯥꯈꯣꯜꯗꯅꯤ꯫ ꯂꯥꯏꯉꯝꯕꯗꯨ ꯅꯨꯡꯉꯥꯏꯅ ꯉꯟꯇꯥꯅ ꯇꯨꯝꯈꯤꯕꯗꯒꯤ ꯑꯍꯤꯡ ꯆꯞ ꯆꯥꯅ ꯃꯍꯥꯛ ꯃꯤꯀꯞ ꯊꯣꯔꯛꯂꯕ꯫ ꯂꯥꯏ ꯄꯔꯤ ꯑꯗꯨꯁꯨ ꯃꯍꯥꯛꯀꯤ ꯀꯥꯗ ꯁꯨꯝ ꯈ꯭ꯔꯣꯛ ꯈ꯭ꯔꯣꯛ ꯅꯥꯈꯣꯛꯅ ꯃꯈꯣꯜ ꯍꯧꯅ ꯇꯨꯝꯂꯤꯕꯗꯨꯒꯤ ꯃꯈꯣꯜ ꯃꯈꯣꯏꯒꯤ ꯌꯨꯝ ꯑꯁꯤ ꯄꯨꯡꯅꯤꯟ ꯅꯤꯟꯕꯅꯤ꯫ ꯃꯅꯥꯏꯔꯣꯏꯕꯤ ꯃꯉꯥ ꯇꯔꯨꯛ ꯑꯗꯨꯅ ꯃꯌꯥꯏ ꯀꯥ ꯑꯗꯨꯗ ꯇꯨꯝꯂꯤ꯫ ꯃꯅꯥꯏꯔꯣꯏꯕ ꯑꯅꯤ ꯑꯃꯅ ꯌꯨꯝꯒꯤ ꯃꯥꯡꯒꯣꯜ ꯑꯁꯣꯝꯗ ꯂꯦꯛꯂꯤꯕꯅꯤ꯫ ꯂꯥꯏꯉꯝꯅꯗꯤ ꯅꯈꯣꯏ ꯑꯃꯠꯇ ꯂꯦꯛꯄꯤꯔꯒꯅꯨ, ꯇꯉꯥꯏ ꯐꯗꯅ ꯂꯩꯃꯔꯦꯟꯕꯤꯒꯤ ꯃꯇꯦꯡ ꯄꯥꯡꯅꯕ ꯅꯨꯄꯤ ꯑꯃꯅꯤꯈꯛ ꯂꯦꯛꯍꯟꯕꯤꯔꯣ ꯍꯥꯏꯗꯨꯅ ꯍꯥꯏꯕꯅꯤ꯫ ꯑꯗꯨꯕꯨ ꯌꯥꯗꯗꯨꯅ ꯂꯦꯛꯂꯤꯕꯅꯤ꯫ ꯂꯥꯏꯉꯝ ꯃꯍꯥꯛꯀꯤ ꯂꯣꯏꯅꯕꯤ ꯅꯨꯡꯁꯤꯖꯔꯕꯤ ꯑꯄꯤꯁꯅꯥ ꯑꯗꯣ ꯅꯨꯡꯉꯥꯏꯅ ꯈꯣꯝꯂꯦꯟ ꯇꯨꯡꯍꯨꯟ ꯇꯥꯜꯂꯤꯕꯗꯨꯕꯨ ꯌꯦꯡꯅ ꯃꯍꯥꯛ ꯑꯃꯨꯛ ꯇꯨꯝꯊꯅꯕ ꯍꯣꯠꯅꯕꯅꯤ꯫ ꯑꯗꯨꯕꯨ ꯇꯨꯝꯊꯕ ꯌꯥꯗ꯭ꯔꯦ꯫ ꯌꯥꯝꯃꯜꯂꯛꯇꯕꯗꯒꯤ ꯃꯍꯥꯛ ꯐꯨꯛ ꯍꯧꯒꯠꯂꯦ ꯍꯥꯏꯔꯒ ꯃꯈꯣꯡ ꯃꯈꯨꯠ ꯑꯗꯨ ꯂꯩꯃꯥꯏꯗ ꯇꯥꯅ ꯀꯥꯡꯊꯣꯜꯗꯨꯗ ꯐꯝꯃꯒ ꯂꯩꯔꯤ꯫ ꯃꯍꯥꯛꯀꯤ ꯋꯥꯈꯜꯁꯤꯗꯁꯨ ꯆꯔꯥꯡꯅꯕ ꯍꯥꯏꯐꯝ ꯈꯪꯗꯕ ꯏꯊꯤꯜ ꯑꯃꯁꯨ ꯇꯠꯇꯅ ꯐꯥꯎꯔꯤꯕ꯫ ꯂꯥꯏꯉꯝ ꯃꯆꯤꯜꯗ ꯇꯞꯅ ꯁꯣꯜꯂꯛꯏ, "ꯀꯔꯤꯒꯤꯅꯣ ꯑꯩꯒꯤ ꯈꯣꯡꯌꯦꯠ ꯑꯅꯤꯒꯤ ꯈꯣꯡꯌꯥ ꯑꯁꯤ ꯑꯁꯨꯛꯀꯤ ꯃꯇꯤꯛ ꯃꯩ ꯍꯧꯒꯨꯝ ꯍꯧꯅ ꯁꯥꯔꯤꯕ? ꯑꯗꯨꯒ ꯃꯣꯟ ꯈꯥꯡꯅꯕꯒ ꯏꯁꯥꯁꯤ ꯂꯥꯡꯇꯛꯅꯕ, ꯈꯣꯏꯔꯥꯡ ꯈꯣꯏꯁꯥꯎꯅꯕꯒꯨꯝ ꯐꯥꯎꯔꯤꯕꯁꯤꯅ ꯀꯔꯤꯒꯤ? ꯃꯪꯍꯥ ꯅꯨꯡꯉꯥꯏꯇꯕ ꯃꯪꯈꯤꯕꯁꯨ ꯂꯩꯇꯦ꯫ ꯏꯁꯥꯁꯤ ꯑꯔꯥꯝ ꯈꯧꯔꯥꯡꯕ ꯑꯃꯁꯨ ꯄꯣꯛꯂꯤ꯫" ꯍꯧꯒꯠꯂꯦ ꯍꯥꯏꯔꯒ ꯄꯨꯟꯗ ꯊꯝꯂꯤꯕ ꯏꯁꯤꯡ ꯑꯗꯨ ꯈꯔ ꯍꯩꯔꯒ ꯀꯨꯠ ꯀꯨꯠ ꯍꯥꯏꯗꯨꯅ ꯊꯛꯏ꯫ ꯏꯁꯤꯡ ꯑꯗꯨ ꯊꯛꯄꯗꯒꯤ ꯃꯁꯥꯗꯨ ꯈꯔ ꯏꯪꯊꯔꯛꯄꯒꯨꯝ ꯇꯧꯔꯦ꯫ ꯐꯃꯨꯡ ꯑꯗꯨꯗ ꯀꯥꯈꯠꯂꯦ ꯍꯥꯏꯔꯒ ꯑꯍꯤꯡ ꯆꯕꯨꯛꯀꯤ ꯃꯇꯝ ꯑꯣꯏꯔꯤꯕꯅꯤꯅ ꯇꯨꯝꯊꯅꯕ ꯍꯥꯏꯗꯨꯅ ꯍꯣꯠꯅꯔꯤ꯫ ꯃꯇꯝ ꯑꯁꯤꯗ ꯈꯪꯍꯧꯗꯅ ꯃꯈꯣꯏ ꯁꯅꯥ ꯈꯨꯜ ꯑꯁꯤꯒꯤ ꯅꯣꯡꯄꯣꯛ ꯇꯨꯔꯦꯜ ꯃꯥꯏꯀꯩ ꯑꯁꯣꯝꯗꯒꯤ ꯑꯔꯥꯞꯄꯗꯒꯤ ꯀꯩꯔꯦꯜ ꯀꯩꯖꯥꯎ ꯑꯃꯅ ꯍꯧꯅ ꯍꯧꯅ ꯈꯣꯡꯕꯒꯤ ꯃꯈꯣꯜ ꯑꯃꯈꯛ ꯂꯥꯏꯉꯝꯒꯤ ꯃꯁꯥ ꯃꯅꯥꯀꯣꯡ ꯑꯗꯨꯗ ꯁꯤꯡꯌꯥ ꯍꯦꯟꯅ ꯇꯥꯔꯛꯂꯤ꯫ ꯑꯍꯤꯡꯒꯤ ꯃꯇꯝ ꯃꯤꯁꯤꯛ ꯃꯤꯔꯥꯎꯈꯣꯜ ꯇꯥꯗ꯭ꯔꯕ ꯇꯥꯏꯕꯪ ꯀꯅꯥꯒꯤ ꯃꯈꯣꯜ ꯂꯩꯇ꯭ꯔꯕꯗ ꯀꯩꯔꯦꯜ ꯀꯩꯖꯥꯎꯗꯨꯅ ꯂꯥꯞꯅ ꯈꯣꯡꯂꯛꯂꯤꯕꯗꯣ ꯂꯥꯏꯉꯝꯅ ꯇꯥꯕꯗ ꯈꯣꯡꯗꯣꯜꯗꯒꯤ ꯖꯔ ꯖꯔ ꯀꯣꯛꯇꯣꯟ ꯐꯥꯎꯕ ꯇꯨ ꯁꯝꯆꯞ ꯌꯨꯡꯈꯤꯕꯅꯤ꯫ ꯃꯇꯝ ꯑꯁꯤꯗ ꯈꯪꯍꯧꯗꯅ ꯂꯥꯏꯉꯝ ꯑꯗꯣ ꯋꯥꯈꯜ ꯑꯃꯈꯛ ꯂꯥꯛꯂꯤ꯫ ꯀꯔꯤꯅꯣꯗ? ꯅꯍꯥꯟꯋꯥꯏ ꯑꯩꯅ ꯃꯤꯐꯠꯇ ꯃꯤꯉꯝꯕꯗꯨꯕꯨ ꯍꯥꯠꯄ ꯆꯠꯄ ꯃꯇꯝꯗ ꯃꯈꯣꯏꯒꯤ ꯈꯨꯜ ꯑꯗꯨꯒꯤ ꯊꯪꯅꯕ ꯆꯤꯡꯂꯣꯟ ꯑꯃꯅꯤ ꯂꯥꯜꯂꯒ ꯀꯩꯔꯦꯜ ꯀꯩꯖꯥꯎꯗꯨꯗꯤ ꯂꯩꯍꯧꯕꯅꯤ꯫ ꯑꯗꯨꯒ ꯀꯔꯝꯕ ꯀꯩꯔꯦꯜ ꯀꯩꯖꯥꯎꯒꯤ ꯃꯈꯣꯜꯅꯣ ꯅꯣꯡꯄꯣꯛ ꯇꯨꯔꯦꯜ ꯑꯁꯤꯒꯤ ꯑꯥ ꯌꯧꯅ ꯃꯅꯨꯡ ꯍꯟꯖꯤꯟꯕ ꯁꯣꯝꯗꯒꯤ ꯇꯥꯔꯛꯂꯤꯕꯁꯤꯕꯨ? ꯍꯣꯏꯗ, ꯑꯇꯣꯞꯄ ꯀꯩꯔꯦꯜ ꯀꯩꯖꯥꯎ ꯂꯩꯔꯝꯕꯁꯨ ꯌꯥꯏꯗ꯫ ꯑꯩꯒꯤ ꯃꯔꯨꯞ ꯀꯩꯔꯦꯜ ꯀꯩꯖꯥꯎꯗꯨꯗꯤ ꯑꯥ ꯃꯤꯉꯝꯕ ꯍꯣꯏꯒꯤ ꯆꯤꯡꯅꯨꯡꯈꯨꯜ ꯃꯥꯏꯀꯩ ꯑꯗꯣꯝꯗ ꯂꯩꯍꯧꯔꯕꯅꯤ꯫ ꯑꯩꯒꯤ ꯋꯥꯈꯜꯁꯤꯅꯅꯤ ꯃꯔꯣꯡ ꯃꯔꯣꯡ ꯄꯨꯡꯈꯟꯗ ꯈꯟꯖꯤꯜꯂꯤ꯫ ꯅꯤꯡꯁꯥ ꯁꯣꯔ ꯁꯥꯡꯅ ꯍꯣꯟꯊꯩ ꯂꯥꯏꯉꯝꯗꯨ꯫ ꯑꯗꯨꯒ ꯊꯪꯅꯕ ꯃꯤꯀꯨꯞꯇ ꯃꯈꯣꯏꯒꯤ ꯈꯨꯜ ꯑꯁꯤ ꯂꯥꯏꯕꯨꯡ ꯑꯃ ꯁꯥꯔꯤꯕꯗꯨꯒꯤ ꯋꯥꯈꯜ ꯑꯃꯨꯛ ꯈꯜꯂꯛꯂꯤ꯫ ꯉꯁꯥꯏ ꯉꯜꯂꯤꯉꯩꯒꯤ ꯃꯇꯝ, ꯌꯥꯆꯪꯂꯛꯄ ꯃꯇꯝ ꯑꯗꯨꯗ ꯂꯥꯏꯕꯨꯡ ꯑꯗꯣ ꯃꯈꯣꯏꯅ ꯐꯖꯅ ꯁꯦꯝ ꯁꯥꯅ ꯅꯤꯛ ꯅꯤꯛ ꯍꯦꯛ ꯂꯥꯎꯕ ꯃꯈꯩ ꯌꯦꯡꯕꯗ ꯃꯔꯥꯁꯤ ꯑꯃ ꯂꯩꯅ ꯂꯥꯏꯕꯨꯡ ꯑꯗꯨꯒꯤ ꯌꯨꯝꯐꯝ ꯑꯗꯨ ꯃꯄꯨꯡ ꯐꯥꯅ ꯊꯣꯟꯕ ꯂꯣꯏꯔꯝꯂꯕꯅꯤ꯫ ꯍꯌꯦꯡꯗꯒꯤ ꯂꯥꯏꯕꯨꯡ ꯑꯁꯤꯕꯨ ꯁꯥꯕꯗ ꯍꯥꯞꯅꯅꯕ ꯎ ꯋꯥ ꯀꯌꯥ ꯀꯛꯂꯤ ꯍꯥꯏꯔꯒ ꯌꯥꯇ꯭ꯔꯥ ꯍꯨꯟꯅ ꯃꯈꯣꯡ ꯆꯟꯈꯠꯄ ꯍꯧꯒꯗꯧꯔꯤꯕꯅꯤ꯫ ꯌꯨꯝꯐꯝ ꯍꯥꯟꯅ ꯊꯣꯟꯕ ꯂꯣꯏꯕꯁꯤꯃꯗꯤ ꯈꯨꯟꯖꯥ ꯃꯤꯌꯥꯝꯒꯤ ꯃꯁꯥꯗꯁꯨ ꯋꯥꯈꯜ ꯅꯨꯡꯉꯥꯏꯕ, ꯄꯨꯛꯅꯤꯡ ꯂꯨꯝꯖꯕ ꯑꯃꯁꯨ ꯄꯣꯛꯂꯝꯃꯤ꯫ ꯃꯁꯤ ꯈꯜꯂꯨꯕꯗ ꯂꯥꯏꯉꯝ ꯃꯁꯥꯁꯦ ꯂꯥꯡꯇꯛꯅꯕ ꯑꯃꯁꯨ ꯄꯣꯛꯂꯝꯃꯤ꯫ ꯊꯪꯅꯕ ꯃꯤꯀꯨꯞꯇ ꯃꯍꯥꯛ ꯑꯃꯨꯛꯀꯁꯨ ꯇꯨꯝꯕ ꯌꯥꯗꯅ ꯍꯧꯒꯠꯂꯒ ꯐꯃꯨꯡ ꯑꯗꯨꯗ ꯈꯣꯡꯒ꯭ꯔꯥꯏ ꯆꯟꯅ ꯐꯝꯃꯒ ꯂꯩꯔꯤ꯫ ꯑꯩꯅ ꯑꯁꯨꯝꯅ ꯇꯨꯝꯕ ꯌꯥꯗꯗꯅ ꯂꯩꯔꯤꯕꯁꯤ ꯅꯍꯥꯟ ꯃꯈꯩꯗꯤ ꯑꯃꯨꯛꯇꯁꯨ ꯊꯣꯛꯇ꯭ꯔꯤ꯫ ꯉꯁꯤꯗꯤ ꯃꯇꯣꯏꯅꯔ ꯍꯟꯖꯤꯟ ꯍꯟꯖꯤꯟ ꯑꯗꯨꯃꯛ ꯇꯨꯝꯕ ꯌꯥꯗꯗꯅ ꯂꯩꯔꯤꯕꯁꯤꯕꯨ? ꯑꯩꯅꯅꯦ ꯈꯣꯏꯗꯧ ꯍꯦꯛ ꯁꯥꯎꯅꯤꯡꯂꯛꯇꯅ ꯁꯨꯃꯥꯡ ꯑꯁꯤꯒꯤ ꯑꯀꯣꯏꯕꯗ ꯇꯨꯛ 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 ꯍꯥꯏꯗꯨꯅ ꯆꯦꯜꯂꯒ ꯂꯩꯔꯨꯅꯦ ꯐꯠꯇꯕ ꯇꯤꯟꯃꯨ ꯂꯩꯃꯨ ꯑꯃꯒꯨꯝꯅ꯫ ꯀꯔꯤꯅꯣ ꯈꯪꯗꯦ ꯍꯥꯏꯕꯅꯤ꯫ ꯁꯨꯝꯅ ꯂꯩꯔꯤꯉꯩ ꯁꯦꯔꯛꯇ ꯃꯈꯣꯏꯒꯤ ꯌꯨꯝ ꯑꯁꯤꯒꯤ ꯃꯄꯥꯜ ꯑꯁꯣꯝꯗ ꯀꯅꯥꯒꯨꯝꯕ ꯃꯤꯑꯣꯏ ꯑꯃꯅꯤ ꯍꯪꯒꯠ ꯍꯟꯗ ꯆꯠꯄꯒꯤ ꯈꯣꯡꯊꯥꯡ ꯃꯈꯣꯜꯒꯨꯝꯕ ꯑꯃ ꯂꯥꯏꯉꯝꯒꯤ ꯅꯥꯄꯗ ꯇꯥꯔꯛꯈꯤꯕ꯫ ꯈꯣꯡꯊꯥꯡ ꯃꯈꯣꯜꯗꯨ ꯈꯛꯇꯅꯤ, ꯑꯇꯩ ꯃꯈꯣꯜ ꯇꯥꯕ ꯅꯠꯇꯦ꯫ ꯂꯥꯏꯉꯝ ꯆꯞ ꯂꯦꯞꯄꯤ꯫ ꯀꯅꯥ ꯀꯅꯥꯅꯣꯅꯦ ꯃꯥꯡꯒꯣꯜ ꯑꯁꯤꯗ ꯇꯨꯝꯂꯤꯕ ꯃꯈꯣꯏ ꯑꯅꯤ ꯑꯁꯤꯕꯨ ꯁꯨꯃꯥꯡꯁꯤꯗ ꯆꯠ ꯁꯥꯟꯅꯔꯒ ꯂꯩꯔꯕ ꯖꯥꯠꯂꯥ? ꯑꯣꯏꯔꯝꯂꯣꯏꯗ꯫ ꯂꯝꯍꯨꯏ ꯑꯃꯅꯤꯁꯨ ꯍꯦꯛ ꯍꯦꯛ ꯂꯥꯛꯇꯨꯅ ꯌꯨꯝꯂꯛ ꯀꯩꯔꯛꯇ ꯆꯪꯕꯅꯤ꯫ ꯃꯈꯣꯏꯅ ꯆꯪꯂꯛꯄꯒꯤ ꯑꯣꯏꯔꯝꯒꯅꯤꯗ꯫ ꯑꯗꯨꯕꯨ ꯑꯩꯈꯣꯏꯕꯨ ꯉꯥꯛꯂꯤꯕꯅꯤ ꯍꯥꯏꯗꯨꯅ ꯃꯈꯣꯏꯅ ꯂꯩꯔꯒ ꯃꯈꯣꯏꯅ ꯑꯣꯏꯅ ꯇꯨꯝꯃꯒ ꯂꯩꯔꯕ ꯃꯥꯜꯂꯤꯅꯦ꯫ ꯑꯣꯟꯊꯣꯛꯄꯅꯤꯗ ꯍꯥꯏꯗꯅ ꯂꯥꯏꯉꯝꯕꯗꯨ ꯅꯣꯛꯂꯒ ꯑꯃꯨꯛ ꯃꯈꯥ ꯇꯥꯅ ꯇꯨꯝꯊꯅꯕ ꯊꯦꯝꯕꯗ ꯍꯟꯗꯛꯇꯤ ꯑꯗꯨꯃꯛ ꯉꯥꯏꯍꯥꯛ ꯎꯏꯔꯨꯝ ꯁꯥꯔꯨꯝ ꯇꯧꯔꯝꯂꯒ ꯃꯄꯨꯡ ꯐꯥꯅ ꯇꯨꯝꯊꯈ꯭ꯔꯦ꯫ ꯃꯤꯀꯨꯞ ꯈꯔ ꯅꯨꯡꯉꯥꯏꯅ ꯇꯨꯝꯊꯔꯕ ꯃꯇꯨꯡꯗ ꯂꯥꯏꯉꯝ ꯈꯣꯝꯂꯦꯟ ꯃꯪꯂꯥꯟ ꯆꯥꯃꯈꯛ ꯃꯪꯉꯝꯃꯤ꯫ ꯃꯍꯥꯛꯅ ꯃꯪꯂꯤꯕ ꯃꯪ ꯑꯁꯤꯗ ꯎꯔꯤꯕꯁꯤ ꯃꯍꯥꯛꯀꯤ ꯃꯆꯜ ꯅꯨꯄꯤ ꯃꯌꯣꯝꯕꯤ ꯑꯗꯨ ꯑꯋꯥꯕ ꯁꯛꯐꯝ ꯑꯃꯗ ꯎꯔꯝꯃꯤ꯫ ꯃꯃꯥꯏ ꯃꯃꯤꯠ ꯑꯗꯨꯁꯨ ꯍꯥꯃꯨꯛ ꯍꯅꯥꯏ ꯏꯇꯩ ꯏꯇꯩꯅ ꯎꯔꯝꯃꯤ꯫ ꯃꯈꯨꯠ ꯃꯁꯥꯗꯨꯗꯁꯨ ꯑꯉꯥꯡꯕ ꯏꯈꯦꯡꯅ ꯄꯨꯡꯂꯨꯞ ꯂꯨꯞꯂꯤ꯫ ꯃꯌꯣꯝꯕꯤ ꯑꯗꯨꯅ ꯃꯁꯥꯗ ꯇꯣꯜꯍꯥꯏꯅꯕ ꯃꯑꯣꯡꯗ ꯂꯦꯞꯄꯒ ꯂꯝꯄꯥꯛ ꯃꯌꯥꯏ ꯑꯃꯗ ꯂꯩꯔꯤ꯫ ꯂꯥꯏꯉꯝꯕꯗꯨꯁꯨ ꯃꯆꯜ ꯅꯨꯄꯤ ꯃꯌꯣꯝꯕꯤꯒꯤ ꯃꯅꯥꯛꯇ ꯅꯛꯁꯤꯟꯅ ꯆꯪꯁꯤꯟꯅꯅꯕ ꯀꯌꯥꯔꯛ ꯍꯣꯠꯅꯕꯅꯤ꯫ ꯑꯗꯨꯕꯨ ꯃꯌꯣꯝꯕꯤꯒꯤ ꯃꯅꯥꯛꯇ ꯅꯛꯁꯤꯟꯕ ꯁꯨꯡꯉꯝ ꯉꯝꯂꯝꯗꯦ꯫ ꯆꯠꯂꯤꯕꯗꯨ ꯃꯉꯝ ꯁꯥꯜꯂꯝꯗꯦ꯫ ꯃꯆꯤꯜꯗ ꯑꯁꯨꯝꯅ ꯍꯥꯏꯔꯤ ꯂꯥꯏꯉꯝꯗꯣ, "ꯏꯕꯨꯡꯒꯤ ꯏꯕꯦꯝꯃ ꯃꯌꯣꯝꯕꯤ, ꯅꯪꯅ ꯇꯧꯔꯤꯕꯁꯤꯕꯨ ꯀꯔꯤꯅꯣ? ꯅꯪꯗꯤ ꯀꯗꯥꯏꯗꯒꯤ ꯏ ꯀꯣꯠꯂꯨꯔꯤꯕꯅꯣ? ꯅꯈꯨꯠ ꯑꯗꯨꯗ ꯏꯒꯤ ꯏ ꯉꯥꯛꯇ ꯉꯥꯏꯔꯨꯔꯕꯗꯤ ꯅꯍꯥꯛꯅ ꯀꯅꯥꯕꯨ ꯍꯥꯠꯂꯨꯔꯕꯒꯦ?" ꯃꯌꯣꯝꯕꯤꯅ, "ꯇꯥ ꯂꯥꯏꯉꯝ, ꯑꯩ ꯀꯅꯥꯕꯨꯁꯨ ꯍꯥꯠꯇꯤꯌꯦ꯫ ꯑꯩꯒꯤ ꯈꯨꯠꯇ ꯇꯩꯔꯤꯕ ꯏ ꯑꯁꯦ ꯑꯇꯩ ꯀꯅꯥꯒꯤ ꯅꯠꯇꯦ꯫ ꯇꯨ!" ꯍꯥꯏꯗꯅ ꯃꯌꯣꯝꯕꯤꯅ ꯏ ꯇꯩꯔꯕ ꯃꯈꯨꯠ ꯑꯗꯨꯅ ꯈꯨꯗꯣꯝꯕꯤ ꯊꯤꯜꯂꯛꯄ ꯃꯇꯝꯗ, ꯃꯌꯣꯝꯕꯤꯒꯤ ꯍꯦꯛ ꯃꯅꯥꯛꯃꯛꯇꯗ ꯃꯀꯣꯛꯀ ꯃꯁꯥꯒ ꯇꯨꯈꯥꯏ ꯇꯨꯈꯥꯏ ꯇꯥꯔꯕ ꯑꯁꯤꯕ ꯍꯛꯆꯥꯡ ꯀꯌꯥ ꯑꯃꯔꯣꯝ ꯑꯃ ꯇꯥ ꯇꯥꯗꯨꯅ ꯂꯩꯔꯤꯕꯗꯨ ꯎꯏ꯫ ꯃꯗꯨ ꯎꯕꯗ ꯂꯥꯏꯉꯝ ꯃꯤꯀꯞ ꯈꯪꯊꯣꯛ ꯊꯣꯔꯛꯏ꯫ ꯍꯟꯗꯛꯃꯨꯛꯇꯤ ꯇꯁꯦꯡꯅ ꯃꯍꯥꯛ ꯑꯀꯤꯕ ꯍꯥꯏꯕꯗꯨ ꯈꯪꯕꯅꯤ꯫ ꯁꯝ ꯇꯨ ꯆꯞ ꯆꯞ ꯌꯨꯡ꯫ "ꯃꯌꯣꯝꯕꯤ, ꯃꯌꯣꯝꯕꯤ" ꯍꯥꯏꯗꯨꯅꯁꯨ ꯃꯆꯤꯜ ꯑꯗꯨꯗ ꯁꯣꯜꯂꯤꯕ꯫ ꯃꯇꯝ ꯑꯁꯤꯗ ꯈꯪꯍꯧꯗꯅ ꯈꯪꯅꯤꯡ ꯍꯦꯛ ꯅꯤꯡꯁꯤꯡꯂꯛꯂꯝꯃꯤ꯫ ꯃꯈꯣꯏꯅ ꯇꯝꯌꯥꯊꯦꯜ ꯈꯨꯜ ꯂꯩꯔꯤꯉꯩ ꯃꯇꯝꯗ ꯇꯝꯊꯤꯔꯕ ꯈꯨꯟꯖꯥ ꯀꯅꯥ ꯑꯃꯅ ꯂꯥꯛꯅ ꯐꯥꯅ ꯉꯝꯗ꯭ꯔꯕ ꯃꯄꯥ ꯇꯣꯂꯦꯟꯅ ꯐꯥꯎ ꯋꯥꯅ ꯂꯥꯛꯅꯈꯤꯕ ꯌꯥꯏꯇꯝꯕꯗꯨ꯫ ꯌꯥꯏꯇꯝꯕꯗꯨ ꯅꯤꯡꯁꯤꯡꯂꯨꯕ ꯃꯤꯀꯨꯞꯇ ꯂꯥꯏꯉꯝ ꯇꯨ ꯈ꯭ꯌꯥꯎ ꯈ꯭ꯌꯥꯎ ꯆꯣꯡꯕꯅꯤ꯫ ꯑꯗꯨꯒ ꯑꯃꯨꯛꯁꯨ ꯃꯍꯥꯛꯀꯤ ꯋꯥꯈꯜ ꯑꯁꯤꯅ ꯂꯥꯝꯁꯤꯟ ꯂꯥꯝꯁꯤꯟ ꯈꯜꯂꯛꯄꯗ ꯁꯅꯥꯈꯨꯜ ꯑꯁꯤꯒꯤ ꯈꯨꯟꯌꯥꯏꯃꯛꯇꯗ ꯂꯥꯏꯕꯨꯡ ꯁꯥꯔꯤꯕ ꯂꯝꯄꯥꯛ ꯑꯗꯨ ꯅꯤꯡꯁꯤꯡꯂꯛꯏ꯫ ꯑꯗꯨꯒ ꯇꯝꯌꯥꯊꯦꯜ ꯈꯨꯜꯒꯤ ꯌꯥꯏꯇꯝꯕꯒꯤ ꯅꯨꯡꯒꯤ ꯃꯤꯇꯝ ꯂꯩꯔꯤꯕ ꯂꯝꯄꯥꯛ ꯑꯅꯤ ꯑꯁꯤ ꯑꯃꯨꯛ ꯊꯪꯅ ꯊꯪꯅꯅ ꯄꯨꯛꯅꯤꯡꯗ ꯅꯤꯡꯁꯤꯡꯂꯛꯂꯤ꯫ ꯂꯥꯏꯉꯝ ꯃꯁꯥꯒꯤ ꯃꯀꯣꯛ ꯑꯁꯤ ꯃꯁꯥꯅ ꯈꯨꯗꯨꯝ ꯆꯟꯕ ꯉꯝꯁꯤꯜꯂꯛꯂꯕꯒꯨꯝꯅ ꯃꯀꯣꯛ ꯑꯗꯨ ꯀꯟꯅ ꯄꯥꯏꯔꯦ ꯍꯥꯏꯔꯒ ꯃꯈ꯭ꯌꯥ ꯀ꯭ꯔꯛ ꯀ꯭ꯔꯛ ꯁꯤꯛꯂꯤ꯫ ꯀꯔꯤꯅꯣ ꯑꯩꯒꯤ ꯃꯤꯠꯇ ꯎꯔꯤꯕ, ꯑꯩꯒꯤ ꯋꯥꯈꯜꯗ ꯇꯠꯇꯅ ꯈꯜꯂꯛꯂꯤꯕ? ꯉꯥꯏꯍꯥꯛꯀꯤ ꯃꯤꯀꯨꯞꯇ ꯂꯥꯏꯉꯝ ꯃꯍꯥꯛ ꯃꯁꯥꯗꯨ ꯅꯦꯅꯥ ꯇꯞꯅ ꯇꯞꯅ ꯇꯥꯔꯛꯂꯤ꯫ ꯑꯀꯣꯏꯕꯗꯨꯗꯤ ꯌꯦꯡꯉꯤ꯫ ꯀꯥ ꯑꯁꯤꯒꯤ ꯃꯁꯤ ꯃꯁꯤꯗ ꯊꯋꯥꯏ ꯄꯥꯟꯗ꯭ꯔꯕ ꯄꯣꯠꯁꯛ ꯂꯩꯔꯤꯕꯁꯤꯡ ꯑꯁꯤ ꯅꯠꯇꯅ ꯑꯇꯣꯞꯄ ꯀꯥ ꯍꯦꯟꯕ ꯑꯃꯠꯇ ꯎꯕ ꯐꯪꯂꯝꯗꯦ꯫ ꯇꯁꯦꯡꯅ ꯑꯩꯒꯤ ꯏꯆꯜ ꯃꯌꯣꯝꯕꯤꯗꯨꯕꯨ, ꯃꯍꯥꯛꯄꯨ ꯑꯋꯥꯐꯝꯗ ꯇꯥꯔꯕ ꯖꯥꯠꯂꯥ? ꯑꯗꯨꯒ ꯃꯔꯝ ꯆꯥꯗꯅ ꯀꯣꯛꯂꯦꯟ ꯌꯥꯎꯗ꯭ꯔꯕ ꯑꯁꯤꯕ ꯍꯛꯆꯥꯡ ꯀꯌꯥꯅ ꯃꯍꯥꯛꯀꯤ ꯃꯅꯥꯛꯇ ꯇꯥ ꯇꯥꯗꯨꯅ ꯂꯩꯔꯤꯕꯁꯤꯅ ꯑꯩꯒꯤ ꯐꯝꯗ ꯃꯄꯨ ꯃꯍꯥꯛꯅ ꯀꯔꯤꯕꯨ ꯇꯥꯛꯄꯤꯔꯤꯕꯅꯣ? ꯌꯥꯏꯇꯝꯕꯗꯨꯕꯨ ꯑꯃꯨꯛ ꯁꯥꯐꯣꯡꯂꯛꯂꯕ ꯖꯥꯠꯂꯥ? ꯃꯍꯥꯛꯇꯤ ꯑꯃꯨꯛ ꯁꯥꯐꯣꯡꯂꯛꯄ ꯍꯧꯅꯗꯦ꯫ ꯏꯄꯥ ꯃꯥꯏꯕ ꯇꯣꯂꯦꯟ ꯃꯔꯨ ꯃꯔꯥ ꯐꯨꯛꯅ ꯃꯥꯡꯍꯟꯈ꯭ꯔꯦ ꯍꯥꯏꯗꯨꯅ ꯑꯩꯒꯤ ꯐꯝꯗꯁꯨ ꯏꯃꯥ ꯂꯨꯁꯤꯅ ꯃꯃꯥꯡꯒꯤ ꯃꯇꯝꯗ ꯃꯃꯨꯠ ꯁꯦꯡꯅ ꯂꯤꯈ꯭ꯔꯦ꯫ ꯑꯩ ꯏꯁꯥꯃꯛꯅ ꯇꯝꯌꯥꯊꯦꯜ ꯈꯨꯜꯗ ꯃꯇꯝ ꯑꯗꯨꯗ ꯂꯩꯇꯕ ꯇꯥꯔꯕꯁꯨ ꯑꯃꯨꯛ ꯍꯟꯅ ꯁꯥꯐꯣꯡꯕ ꯍꯧꯅꯗꯦ꯫ ꯑꯩꯅ ꯋꯥꯈꯜ ꯇꯥꯔꯛꯄꯗꯒꯤ ꯌꯥꯏꯇꯝꯕꯁꯤ ꯑꯅꯤꯔꯛꯇꯤ ꯁꯨꯔꯦ ꯁꯥꯐꯣꯡꯈꯤꯕ꯫ ꯃꯃꯥꯡꯉꯩꯒꯤ ꯃꯇꯝꯗꯁꯨ ꯃꯁꯤꯡ ꯊꯤꯉꯝꯗꯉꯩ ꯁꯥꯐꯣꯡꯈ꯭ꯔꯦ ꯍꯥꯏꯗꯅ ꯍꯥꯏꯕꯅꯤ꯫ ꯑꯌꯨꯝꯁꯤꯗꯕ, ꯑꯩꯒꯤ ꯃꯪꯗ ꯉꯁꯤ ꯎꯔꯤꯕꯁꯤꯕꯨ ꯀꯔꯤꯅꯣ ꯍꯥꯏꯗꯨꯅ ꯂꯥꯏꯉꯝ ꯃꯃꯤꯠ ꯑꯗꯨ ꯁꯣꯜꯂꯒ ꯂꯩ꯫ ꯊꯪꯅꯕ ꯃꯤꯀꯨꯞꯇ ꯃꯍꯥꯛꯁꯨ ꯅꯣꯡꯂꯝꯗꯥꯏꯒꯤ ꯃꯁꯥꯗꯨ ꯈꯪꯅꯝ ꯅꯝꯃꯛꯄ ꯃꯇꯝ ꯑꯗꯨ ꯑꯣꯏꯔꯕ ꯃꯥꯜꯂꯤ꯫ ꯈ꯭ꯔꯣꯛ ꯈ꯭ꯔꯣꯛ ꯅꯈꯣꯡꯉꯩꯗꯃꯛ ꯇꯨꯝꯊꯈ꯭ꯔꯦ꯫ ꯅꯣꯡꯉꯥꯜꯂꯝꯗꯥꯏ ꯃꯇꯝ ꯑꯁꯤꯗ ꯉꯁꯥꯏ ꯃꯈꯩ ꯑꯁꯣꯝꯗꯅ ꯄꯨꯔꯦꯟ ꯈꯨꯜꯒꯤ ꯈꯨꯂꯥꯛꯄ ꯃꯅꯤ ꯑꯃꯗꯤ ꯃꯅꯥꯏꯔꯣꯏꯁꯤꯡ ꯑꯗꯨ ꯇꯨꯝꯗꯨꯅ ꯂꯩꯔꯝꯕꯅꯤ꯫ ꯈꯪꯅꯝ ꯅꯝꯊꯔꯛ ꯆꯞ ꯂꯦꯞꯄ ꯃꯇꯝ ꯑꯁꯤꯗ ꯃꯈꯣꯏ ꯇꯨꯝꯅꯤꯡꯂꯕ ꯑꯣꯏ꯫ ꯈꯨꯂꯥꯛꯄ ꯃꯅꯤꯁꯨ ꯃꯕꯨꯛꯅꯒ ꯏꯅꯣꯏ ꯅꯣꯏ ꯃꯁꯥꯅꯒ ꯅꯣꯏꯕꯅꯤ꯫ ꯇꯨꯝꯕ ꯍꯥꯏꯕꯁꯤꯃꯗꯤ ꯃꯍꯥꯛꯀꯤ ꯈ꯭ꯋꯥꯏꯗꯒꯤ ꯄꯥꯝꯖꯕ ꯍꯤꯔꯝ ꯑꯃꯅꯤ ꯍꯧꯖꯤꯛ ꯑꯣꯏꯔꯤꯕ꯫ ꯇꯨꯝꯊꯈ꯭ꯔꯦ ꯁꯤꯡ ꯃꯩ ꯆꯥꯛꯂꯤꯕꯗꯨꯒꯤ ꯑꯀꯣꯏꯕꯗ ꯑꯗꯨꯃꯛ꯫ ꯃꯅꯥꯏꯔꯣꯏꯕꯁꯤꯡ ꯑꯗꯨꯁꯨ ꯎꯏ ꯎꯏꯗꯨꯅ ꯈꯥꯞꯆꯤꯡ ꯈꯥꯞꯆꯤꯡ ꯆꯤꯡꯂꯒ ꯂꯩꯈ꯭ꯔꯦ꯫ ꯃꯐꯝ ꯑꯁꯤꯒꯤ ꯈꯨꯂꯥꯛꯄꯗꯣ ꯍꯧꯒꯠꯂꯛꯂꯤꯗꯣ ꯃꯅꯤ ꯑꯁꯤꯅ ꯇꯨꯝꯊꯈ꯭ꯔꯕ ꯀꯥꯟ ꯑꯁꯤꯅ ꯃꯍꯥꯛꯇꯤ ꯉꯁꯥꯏ ꯃꯈꯩ ꯇꯨꯝꯁꯤꯟꯅꯕ ꯁꯥꯔꯒ ꯂꯩꯔꯤꯕꯅꯤ꯫ ꯃꯃꯤꯠ ꯃꯅꯥꯗꯣ ꯂꯥꯎꯊꯣꯛꯂꯦ ꯍꯥꯏꯔꯒ ꯈꯨꯂꯥꯛ ꯑꯃꯅꯤꯒꯤ ꯂꯣꯏꯅꯕꯤ ꯆꯤꯡꯁꯥꯡ ꯂꯥꯟꯉꯝꯕꯤꯒꯤ ꯃꯥꯏꯀꯩ ꯇꯝꯅꯩ꯫ ꯆꯤꯡꯁꯥꯡ ꯂꯥꯟꯉꯝꯕꯤ ꯑꯁꯤꯅ ꯃꯍꯥꯛꯀꯤ ꯃꯈꯣꯏ ꯈꯨꯜ ꯑꯁꯤꯒꯤ ꯑꯔꯣꯜ ꯑꯊꯨꯝ ꯄꯨꯝꯅꯃꯛꯁꯤ ꯈꯪꯈ꯭ꯔꯒꯅꯤ꯫ ꯈꯪꯈ꯭ꯔꯕꯗꯤ ꯃꯄꯨꯔꯣꯏꯕꯒꯤ ꯃꯅꯥꯀꯣꯡ ꯑꯃꯗꯤ ꯈꯨꯟꯖꯥ ꯑꯇꯩꯒꯤ ꯃꯅꯥꯀꯣꯡ ꯌꯧꯈ꯭ꯔꯕꯗꯤ ꯃꯈꯣꯏ ꯑꯁꯤ ꯈꯨꯂꯥꯛ ꯑꯃꯅꯤꯒꯤ ꯊꯥꯖꯕ ꯃꯄꯨꯡ ꯐꯥꯅ ꯃꯥꯡꯈ꯭ꯔꯒꯅꯤ꯫ ꯃꯐꯝ ꯑꯁꯤꯗ ꯂꯩꯔꯤꯕ ꯈꯨꯂꯥꯛꯄꯁꯤꯅ ꯃꯍꯥꯛꯅ ꯁꯤꯜꯂꯝꯂꯤꯕ ꯄꯣꯔꯝ ꯑꯁꯤ ꯑꯇꯩ ꯅꯠꯇꯦ, ꯃꯅꯤ ꯑꯃꯗꯤ ꯃꯈꯣꯏ ꯃꯤꯑꯣꯏꯁꯤꯡꯁꯤ ꯇꯨꯝꯅ ꯃꯈꯣꯏꯅ ꯈꯨꯗꯨꯝ ꯆꯟꯅ ꯍꯥꯠꯇꯣꯛꯂꯦ ꯍꯥꯏꯔꯒ ꯃꯈꯣꯏꯅ ꯄꯨꯔꯦꯜ ꯈꯨꯜ ꯑꯗꯨꯗ ꯄꯨꯂꯞ ꯈꯨꯜꯍꯣꯡ ꯁꯟꯅ ꯃꯐꯝ ꯆꯞ ꯆꯥꯔꯕ ꯏꯁꯤꯡ ꯅꯨꯡꯁꯤꯠ ꯁꯦꯡꯂꯕꯗꯨꯗ ꯂꯩꯔꯨꯅꯕꯒꯤ ꯍꯥꯏꯗꯅ ꯃꯈꯣꯏꯅ ꯄꯣꯔꯝ ꯃꯃꯥꯡꯒꯤ ꯃꯇꯝꯗ ꯃꯅꯤ ꯑꯁꯤꯅ ꯂꯥꯛꯇ꯭ꯔꯤꯉꯩꯗ ꯌꯥꯠꯈ꯭ꯔꯕꯅꯤ꯫ ꯃꯅꯤ ꯑꯁꯤꯅꯕꯨ ꯂꯥꯛꯂꯕꯗꯤ ꯄꯨꯝꯅꯃꯛ ꯑꯁꯤ ꯁꯦꯝꯗꯣꯛꯅꯕ ꯁꯤꯟꯗꯣꯛꯅꯕ ꯍꯥꯏꯗꯅ꯫ ꯑꯗꯨꯕꯨ ꯍꯧꯖꯤꯛ ꯐꯥꯎꯕ ꯃꯅꯤ ꯑꯗꯨꯗꯤ ꯈꯪꯕ ꯅꯠꯇ꯭ꯔꯤ꯫ ꯆꯨꯝꯅ ꯈꯛꯀꯤ ꯃꯤꯠꯌꯦꯡ ꯍꯣꯡꯂꯦ, ꯀꯔꯤꯕꯨ ꯇꯧꯔꯛꯀꯗꯧꯔꯤꯕ ꯍꯥꯏꯗꯅ ꯈꯟꯖꯕ ꯅꯠꯇꯅ꯫ ꯇꯨꯝꯊꯈ꯭ꯔꯕꯅꯤꯅ ꯀꯔꯤ ꯎꯄꯥꯏ ꯂꯩ? ꯄ꯭ꯔꯞ ꯄ꯭ꯔꯞ ꯂꯥꯛꯂꯦ ꯍꯥꯏꯔꯒ ꯆꯤꯡꯁꯥꯡ ꯂꯥꯟꯉꯝꯕꯤꯒꯤ ꯃꯃꯥꯡꯗ ꯂꯦꯞꯂꯒ ꯂꯩꯔꯦ꯫ ꯇꯝꯊꯤꯔꯕ ꯅꯤꯄꯥ ꯑꯗꯣ ꯃꯀꯣꯛ ꯑꯗꯨꯗ ꯌꯦꯝꯄꯥꯛ ꯑꯗꯨꯁꯨ ꯎꯞꯂꯤ꯫ ꯏꯅ ꯂꯣꯜꯂꯕ ꯐꯨꯔꯤꯠ ꯑꯗꯨꯝ ꯂꯤꯠꯂꯦ ꯍꯥꯏꯔꯒ ꯆꯤꯡꯁꯥꯡ ꯂꯥꯟꯉꯝꯕꯤꯁꯤꯗ ꯃꯃꯤꯠ ꯈꯥꯅ ꯌꯦꯡꯂꯤ꯫ ꯁꯨꯝꯅ ꯂꯩꯔꯤꯉꯩ ꯀꯔꯣꯝꯗꯒꯤꯅꯣ ꯈꯪꯍꯧꯗꯦ, ꯅꯤꯄꯥ ꯑꯁꯤꯒꯤ ꯃꯃꯥꯏ ꯅꯥꯀꯜ ꯑꯁꯤꯗ ꯑꯀꯟꯕ ꯁꯥꯐꯨ ꯑꯃꯗ ꯈꯨꯇꯨꯝꯅ ꯆꯣꯛ ꯂꯥꯎꯅ ꯊꯤꯜꯂꯛꯄꯅꯤ꯫ ꯑꯅꯤ ꯑꯍꯨꯝ ꯍꯜꯂꯒ ꯆꯥꯎꯅ ꯃꯩ ꯍꯧꯔꯤꯕ ꯅꯨꯄꯤꯁꯤꯡꯅ ꯃꯩ ꯇꯦꯛꯂꯤꯕꯗꯨꯒꯤ ꯃꯔꯛꯇ ꯄꯥꯏꯁꯟꯈ꯭ꯔꯦ ꯃꯁꯥꯗꯣ꯫ ꯃꯅꯤ ꯃꯈ꯭ꯌꯥꯠ ꯀ꯭ꯔꯛ ꯀ꯭ꯔꯛ ꯁꯤꯛꯂꯒ, "ꯈꯪꯂꯕ꯭ꯔꯥ ꯅꯪ?" ꯑꯩꯅ ꯉꯥꯏꯍꯥꯛꯇꯪ ꯏꯁꯥꯁꯤ ꯅꯣꯡꯉꯥꯜꯂꯝꯗꯥꯏ ꯇꯨꯝꯅꯤꯡꯕꯁꯤꯗ ꯎꯏꯊꯔꯤꯉꯩ ꯅꯪꯅ ꯍꯧꯒꯠꯈꯤꯕꯒꯤ ꯁꯑꯣꯡ ꯀꯔꯤꯒꯤ ꯈꯪꯂꯣꯏ? ꯃꯅꯤꯒꯤ ꯁꯥꯐꯨ ꯀꯜꯂꯕ ꯈꯨꯊꯤꯜ ꯑꯗꯨꯗ ꯅꯤꯄꯥꯗꯨ ꯇꯪ ꯆꯠꯅ ꯃꯁꯥꯗꯣ ꯇꯣꯜꯍꯥꯏꯅꯕꯅꯤ꯫ ꯃꯩ ꯃꯅꯨꯡ ꯑꯗꯨꯗ ꯇꯥꯔꯤꯕ ꯊꯔꯣ ꯃꯔꯣ ꯑꯣꯟꯊꯔꯛꯂꯦ ꯍꯥꯏꯔꯒ ꯅꯥꯀꯜ ꯍꯤꯞꯈ꯭ꯔꯦ꯫ ꯆꯤꯡꯁꯥꯡ ꯂꯥꯟꯉꯝꯕꯤ ꯑꯃꯗꯤ ꯑꯇꯣꯞꯄ ꯅꯨꯄꯤ ꯀꯌꯥ, ꯅꯤꯄꯥ ꯀꯌꯥꯁꯨ ꯍꯧꯖꯤꯛ ꯍꯧꯖꯤꯛ ꯍꯧꯅꯔꯛꯂꯤ꯫ ꯄꯨꯔꯦꯟ ꯈꯨꯜꯗꯒꯤ ꯂꯥꯛꯂꯤꯕ ꯈꯨꯟꯖꯥꯁꯤꯡꯅ ꯇꯣꯈꯥꯏ ꯇꯣꯈꯥꯏ ꯇꯥꯔꯒ ꯃꯐꯝ ꯑꯁꯤꯗ ꯂꯩꯔꯝꯂꯤꯕ ꯈꯨꯟꯖꯥꯁꯤꯡ ꯑꯁꯤꯅ ꯑꯃꯠꯇ ꯑꯣꯏꯅ ꯄꯨꯟꯁꯤꯅ ꯅꯥꯀꯜ ꯑꯃꯗ ꯂꯣꯏꯅ ꯂꯦꯞꯅꯈ꯭ꯔꯦ꯫ ꯅꯤꯄꯥꯗꯣ ꯃꯉꯛꯀ ꯐ꯭ꯔꯦ ꯐ꯭ꯔꯦ ꯍꯥꯏꯔꯕ ꯃꯈꯩ ꯃꯁꯥꯗꯣ ꯇꯔꯪ ꯆꯠꯄꯒꯤ ꯃꯑꯣꯡꯗ ꯍꯧꯒꯠꯂꯛꯂꯦ ꯍꯥꯏꯔꯒ ꯃꯈ꯭ꯌꯥꯠ ꯀ꯭ꯔꯛ ꯀ꯭ꯔꯛ ꯁꯤꯛꯅ ꯃꯅꯤꯒꯤ ꯃꯥꯏꯀꯩ ꯇꯝꯅ ꯆꯪꯂꯛꯂꯤ꯫ ꯑꯅꯤ ꯑꯁꯤ ꯋꯥꯡꯕ ꯆꯥꯎꯕ ꯑꯗꯨꯃꯛ ꯍꯥꯏꯔꯞ ꯃꯥꯟꯅꯩ꯫ ꯀꯣꯛꯈꯟ ꯌꯦꯝꯄꯥꯛ ꯑꯗꯨ ꯂꯥꯛꯇꯨꯅ ꯂꯪꯊꯣꯛꯈ꯭ꯔꯦ ꯅꯤꯄꯥ ꯑꯁꯤꯅ꯫ ꯑꯗꯨꯒ ꯃꯅꯤꯒꯤ ꯃꯅꯥꯛꯇ ꯆꯪꯂꯛꯂꯦ ꯍꯥꯏꯔꯒ ꯃꯅꯤꯒꯤ ꯃꯃꯥꯏꯁꯤꯗ ꯈꯨꯇꯨꯝꯅ ꯊꯤꯟꯒꯦ ꯍꯥꯏꯗꯨꯅ ꯇꯧꯔꯛꯄꯅꯤ꯫ ꯃꯅꯤꯁꯨ ꯁꯠ ꯂꯩꯊꯣꯛꯂꯦ ꯍꯥꯏꯔꯒ ꯅꯤꯄꯥ ꯑꯁꯤ ꯂꯥꯛꯇꯨꯅ ꯏꯟꯊꯣꯔꯛꯄꯅꯤ꯫ ꯐꯅ ꯁꯥꯡꯅ ꯄꯥꯏꯊꯣꯛꯏ ꯅꯤꯄꯥꯗꯣ ꯂꯩꯃꯥꯏꯗ ꯑꯃꯨꯛꯀꯁꯨ ꯁꯨꯖꯤꯟꯅ ꯃꯈꯣꯡ ꯂꯩꯊꯦꯛꯅ ꯂꯩꯈ꯭ꯔꯦ꯫ ꯑꯁꯨꯝꯅ ꯇꯧꯔꯤꯕ ꯄꯨꯝꯅꯃꯛ ꯑꯁꯤ ꯇꯥꯏꯕꯪꯗ ꯇꯥꯏꯕꯪꯒꯨꯝꯅ ꯊꯣꯛꯂꯔꯤ꯫ ꯀꯅꯥꯒꯤ ꯃꯪꯂꯥꯟꯗ? ꯃꯅꯤꯒꯤ ꯃꯪꯂꯥꯟꯗ꯫ ꯉꯥꯏꯍꯥꯛꯇꯪ ꯑꯣꯏꯔꯨꯝ ꯑꯣꯏꯔꯨꯝ ꯇꯧꯔꯝꯕ ꯃꯅꯤ ꯑꯗꯣ ꯃꯃꯤꯠ ꯐꯠ ꯁꯤꯡꯉꯛꯂꯤ꯫ ꯅꯤꯁꯥꯁꯨ ꯃꯐꯨꯏ ꯍꯣꯜꯂꯤ꯫ ꯃꯃꯤꯠ ꯁꯤꯡꯂꯛꯄ ꯃꯇꯝꯗꯗꯤ ꯄꯨꯔꯦꯜ ꯈꯨꯜꯒꯤ ꯈꯨꯟꯖꯥꯁꯤꯡ ꯑꯌꯨꯛ ꯌꯦꯟꯗꯥ ꯑꯉꯟꯕꯁꯤꯗ ꯄꯨꯔꯦꯜ ꯈꯨꯜ ꯃꯥꯏꯀꯩ ꯄꯥꯡꯅꯕꯅꯤ ꯍꯥꯏꯗꯨꯅ ꯃꯄꯣꯠ ꯃꯆꯩ ꯍꯥꯞꯆꯤꯟꯅꯗꯅ ꯄꯣꯠꯀ ꯄꯣꯠꯀ ꯑꯣꯟꯅꯒꯗꯕꯒꯤ ꯇꯧꯔꯝꯂꯤ꯫ ꯃꯅꯤꯅ ꯅꯨꯡꯉꯥꯏꯅ ꯇꯨꯝꯊꯈꯤꯕꯗꯨ ꯎꯕꯗ ꯃꯅꯥꯏꯔꯣꯏꯁꯤꯡꯅꯁꯨ ꯍꯧꯗꯣꯛꯄꯤꯗ꯭ꯔꯕꯅꯤ꯫ ꯅꯣꯡꯉꯥꯜꯂꯝꯗꯥꯏ ꯃꯇꯝꯗ ꯈꯨꯂꯥꯛꯄ ꯑꯅꯤꯁꯦ ꯇꯨꯝꯊꯈꯤꯕꯅꯤ ꯍꯥꯏꯕꯗꯨꯗ ꯑꯍꯤꯡ ꯑꯁꯤꯃꯁꯨ ꯃꯅꯤ ꯍꯣꯏꯅ ꯁꯪꯂꯕꯅꯤꯅ ꯃꯐꯝ ꯑꯁꯤꯒꯤ ꯈꯨꯜꯒꯤ ꯈꯨꯂꯥꯛꯄꯁꯤꯅꯁꯨ ꯀꯅꯥꯁꯨ ꯀꯔꯤꯁꯨ ꯇꯧꯕ ꯉꯝꯗ꯭ꯔꯦ꯫ ꯑꯗꯨꯕꯨ ꯃꯅꯤꯒꯤ ꯂꯣꯏꯅꯕꯤ ꯅꯨꯄꯤ ꯑꯁꯤꯅ ꯃꯈꯣꯏ ꯈꯨꯜ ꯑꯁꯤꯒꯤ ꯑꯔꯣꯠ ꯑꯊꯨꯝ ꯈꯪꯈꯤꯕꯗꯨꯃꯗꯤ ꯃꯍꯥꯛ ꯃꯊꯃꯣꯏꯗ ꯄ꯭ꯔꯣꯛ ꯄ꯭ꯔꯣꯛ ꯆꯥꯛꯅ ꯂꯩꯍꯧꯏ꯫ ꯁꯨꯝ ꯇꯧꯅ ꯃꯅꯤ ꯃꯍꯥꯛꯅ ꯎꯈ꯭ꯔꯤꯕ ꯇꯧꯈ꯭ꯔꯤꯕ ꯄꯨꯝꯅꯃꯛ ꯃꯪꯂꯥꯅꯤ ꯍꯥꯏꯗꯨꯅ ꯈꯪꯂꯛꯄꯗ ꯅꯤꯡꯁꯥ ꯁꯣꯔ ꯁꯥꯡꯅ ꯍꯣꯟꯗꯣꯛꯂꯦ ꯍꯥꯏꯔꯒ ꯐꯨꯛ ꯂꯥꯎꯅ ꯍꯧꯒꯠꯂꯒ, "ꯑꯣ, ꯀꯌꯥꯗ ꯃꯥꯟꯈ꯭ꯔꯤꯕꯅꯣ? ꯑꯩꯅ ꯍꯦꯛ ꯍꯤꯞꯊꯈꯤꯕꯒ ꯃꯪꯂꯥꯟ ꯑꯗꯨꯗ ꯃꯍꯥꯛ ꯍꯧꯒꯠꯂꯒ ꯑꯩꯒꯤ ꯂꯣꯏꯅꯕꯤꯒꯤ ꯃꯅꯥꯛꯇ ꯆꯠꯈꯤꯕꯅꯤ꯫ ꯑꯗꯨꯕꯨ ꯀꯔꯤꯁꯨ ꯇꯧꯔꯝꯗ꯭ꯔꯦꯗꯅ꯫ ꯀꯔꯤꯒꯨꯝꯕ ꯑꯩꯒꯤ ꯅꯨꯄꯤꯒ ꯁꯣꯛꯂꯝꯕ ꯇꯥꯔꯕꯗꯤ ꯃꯍꯥꯛ ꯈꯛꯇ ꯅꯠꯇꯅ ꯃꯈꯣꯏꯒꯤ ꯈꯨꯜꯒꯤ ꯈꯨꯟꯖꯥ ꯄꯨꯝꯅꯃꯛ ꯃꯉꯛꯀ ꯃꯁꯥꯒ ꯇꯣꯈꯥꯏ ꯇꯣꯈꯥꯏ ꯇꯥꯅ ꯃꯁꯥꯁꯤꯡ ꯃꯀꯛ ꯃꯀꯛ ꯀꯛꯊꯠꯂꯒ ꯍꯥꯠꯀꯗꯕꯅꯤ꯫" ꯃꯅꯤ ꯃꯪꯂꯥꯟ ꯑꯗꯨꯅ ꯃꯤꯀꯞ ꯊꯣꯛꯂꯛꯄꯗ ꯉꯥꯏꯔꯤꯕꯅꯤꯅ ꯃꯁꯥꯗꯣ ꯃꯁꯤꯡ ꯃꯁꯣꯜ ꯅꯥꯏꯅ ꯄꯉꯥꯡꯇ ꯉꯥꯡꯏ꯫ ꯃꯇꯝ ꯑꯁꯤꯗ ꯈꯪꯍꯧꯗꯅ ꯍꯔꯥꯎ ꯇꯌꯥꯝꯕ ꯃꯥꯏꯊꯣꯡ ꯃꯃꯣꯟ ꯃꯤꯅꯣꯛꯀ ꯂꯣꯏꯅꯅ ꯆꯤꯡꯁꯥꯡ ꯂꯥꯟꯉꯝꯕꯤꯗꯣ ꯃꯅꯤꯒꯤ ꯃꯅꯥꯛ ꯆꯪꯂꯛꯂꯦ ꯍꯥꯏꯔꯒ, "ꯅꯤꯄꯥ, ꯑꯩꯈꯣꯏ ꯆꯠꯅꯕ ꯇꯧꯔꯁꯤ꯫ ꯅꯪꯁꯨ ꯈꯨꯂꯥꯛꯄꯁꯤꯗꯒꯤ ꯀꯔꯤ ꯀꯔꯤ ꯂꯧꯒꯦ ꯍꯥꯏꯕꯅꯣ? ꯑꯩꯈꯣꯏꯅ ꯄꯨꯔꯛꯂꯤꯕ ꯄꯣꯠ ꯆꯩ ꯑꯁꯤꯒꯤ ꯃꯍꯨꯠ ꯃꯔꯦꯟ ꯁꯤꯟꯅ ꯌꯦꯡꯉꯨ, ꯑꯩꯈꯣꯏꯒꯤ ꯄꯨꯔꯦꯟꯈꯣꯜꯒꯤ ꯑꯇꯣꯞꯄ ꯈꯨꯟꯖꯥꯁꯤꯡ ꯑꯁꯤꯗꯤ ꯃꯐꯝ ꯑꯁꯤꯒꯤ ꯈꯨꯟꯖꯥꯁꯤꯡꯒ ꯁꯅꯥ ꯂꯨꯄꯥꯁꯤꯡꯅ ꯑꯅꯝꯕ ꯑꯣꯏꯅ ꯑꯣꯟꯅꯔꯤꯕꯁꯤ꯫" "ꯅꯨꯄꯤ, ꯑꯩꯒꯤꯗꯤ ꯑꯉꯥꯡꯕ ꯃꯪꯒ꯭ꯔꯥ ꯍꯥꯔꯒꯨꯝꯅ ꯐꯣꯡ ꯐꯣꯡ ꯈꯥꯏꯕꯗꯨ ꯑꯣꯟꯅꯔꯛꯂꯤ꯫" "ꯀꯔꯤ ꯍꯥꯏꯕ ꯅꯤꯄꯥ? ꯃꯗꯨꯒ ꯑꯣꯟꯅꯕꯤꯒꯅꯨ꯫ ꯃꯗꯨ ꯑꯃꯨꯛ ꯍꯟꯅ ꯅꯍꯥꯛ ꯆꯥꯕꯁꯨ ꯌꯥꯔꯣꯏ꯫ ꯑꯗꯨ ꯅꯠꯇꯕ ꯑꯩꯈꯣꯏꯒꯤꯁꯨ ꯁꯅꯥ ꯂꯨꯄꯥꯒ ꯑꯣꯟꯅꯔꯁꯤ꯫ ꯑꯇꯣꯞꯄ ꯀꯔꯤꯁꯨ ꯄꯥꯝꯖꯗ꯭ꯔꯦ꯫" "ꯀꯔꯤꯒꯤꯅꯣꯅꯦ ꯅꯨꯄꯤ? ꯑꯩꯅ ꯑꯗꯨꯛ ꯄꯥꯝꯅ ꯆꯥꯖꯔꯤꯕ ꯆꯤꯟꯖꯥꯛ ꯑꯗꯨꯕꯨ ꯅꯪꯅ ꯑꯣꯟꯅꯕ ꯊꯤꯡꯂꯤꯕꯁꯤ? ꯅꯠꯇꯦꯅꯦ, ꯅꯪꯕꯨ ꯉꯁꯤꯁꯦ ꯀꯩꯗꯧꯔꯨꯔꯕꯒꯦ?" "ꯅꯤꯄꯥ, ꯌꯨꯝ ꯌꯧꯔꯒ ꯐꯖꯅ ꯋꯥ ꯇꯥꯟꯅꯔꯁꯤ꯫ ꯀꯔꯤꯒꯨꯝꯕ ꯃꯔꯝ ꯑꯃ ꯂꯩꯕꯒꯤꯗꯃꯛꯇ ꯑꯩꯅ ꯃꯗꯨ ꯅꯍꯥꯛ ꯑꯣꯟꯅꯒꯅꯨ ꯍꯥꯏꯗꯅ ꯍꯥꯏꯔꯤꯕꯅꯤ꯫ ꯁꯦ, ꯁꯅꯥ ꯂꯨꯄꯥꯁꯨ ꯌꯥꯝꯅ ꯋꯥꯠꯂꯦ ꯑꯩꯈꯣꯏꯒꯤ ꯈꯨꯜꯁꯦ ꯍꯧꯖꯤꯛꯇꯤ꯫ ꯃꯈꯣꯏꯅ ꯑꯗꯨꯝ ꯍꯦꯟꯅ ꯌꯥꯝꯕꯒꯨꯝ ꯇꯧꯔꯦ꯫ ꯃꯐꯝ ꯑꯁꯤꯒꯤ ꯁꯅꯥ ꯂꯨꯄꯥꯒ ꯑꯩꯈꯣꯏꯅ ꯄꯨꯔꯛꯂꯤꯕ ꯃꯍꯩ ꯃꯔꯣꯡ ꯑꯦꯟꯁꯥꯡ ꯅꯥꯄꯤꯁꯤꯡ ꯑꯁꯤꯒ ꯑꯣꯟꯅꯔꯁꯤꯗꯨ ꯅꯤꯄꯥ꯫" "ꯐꯔꯦ, ꯐꯔꯦ꯫ ꯅꯪꯃꯛꯅ ꯌꯥꯗ꯭ꯔꯕꯅꯤꯅ ꯁꯅꯥ ꯂꯨꯄꯥꯒ ꯑꯣꯏꯅ ꯑꯣꯟꯅꯔꯒꯦ" ꯍꯥꯏꯗꯅ ꯃꯈꯣꯏ ꯃꯁꯦꯜ ꯏꯪꯒꯤꯠ ꯄꯤꯅꯔꯦ ꯍꯥꯏꯔꯒ ꯃꯤꯀꯨꯞ ꯈꯔꯒꯤ ꯃꯇꯨꯡ ꯃꯅꯤ ꯍꯣꯏꯁꯨ ꯄꯨꯔꯦꯜ ꯈꯨꯜꯒꯤ ꯃꯥꯏꯀꯩ ꯇꯝꯅ ꯁꯒꯣꯜ ꯁꯌꯥꯡꯇꯒ ꯇꯣꯡꯅ ꯃꯔꯤ ꯃꯔꯤ ꯆꯠꯈꯤꯔꯝꯃꯤ꯫ ꯃꯐꯝ ꯑꯁꯤꯗ ꯂꯩꯔꯤꯕ ꯈꯨꯂꯥꯛꯄꯗꯣ ꯃꯈꯣꯏꯅ ꯆꯠꯈ꯭ꯔꯤꯕ ꯃꯥꯏꯀꯩꯗꯨꯕꯨ ꯌꯦꯡꯅ ꯃꯈ꯭ꯌꯥ ꯆꯤꯛꯅ ꯃꯈꯨꯠ ꯄ꯭ꯔꯣꯛ ꯄ꯭ꯔꯣꯛ ꯊꯦꯛꯇꯨꯅ ꯂꯩꯍꯧꯔꯦ꯫ ꯃꯇꯝꯗꯤ ꯑꯗꯨꯃꯛ ꯂꯦꯞꯄ ꯂꯩꯇꯅ ꯆꯠꯈꯤꯕꯅ ꯅꯨꯡꯁꯥꯅ ꯋꯪ ꯂꯥꯎꯅ ꯁꯥꯒꯠꯂꯛꯂꯕ ꯃꯇꯝ꯫ ꯃꯥꯏꯀꯩ ꯑꯃꯔꯣꯝꯗꯅ ꯀꯝꯗꯧꯔꯤ, ꯃꯌꯣꯝꯕꯤ ꯑꯃꯗꯤ ꯁꯥꯐꯕ ꯁꯒꯣꯜ ꯇꯔꯨꯛ ꯑꯗꯨꯒꯤ ꯃꯅꯝꯗ ꯅꯥꯝꯃ ꯅꯥꯝꯃ ꯇꯣꯡꯂꯦ ꯍꯥꯏꯔꯒ ꯃꯌꯣꯝꯕꯤ ꯑꯁꯤꯅ ꯃꯐꯝ ꯐꯖ ꯐꯖꯕ ꯀꯌꯥꯗ ꯄꯨꯗꯨꯅ ꯁꯥꯐꯕꯁꯤꯕꯨ ꯌꯦꯡꯍꯟꯕꯤꯔꯝꯃꯤ꯫ ꯃꯇꯝ ꯑꯁꯤꯗ ꯃꯌꯣꯝꯕꯤ ꯃꯍꯥꯛꯀꯤ ꯋꯥꯈꯜꯗ ꯁꯥꯐꯕꯒꯤ ꯃꯑꯣꯡ ꯃꯇꯧ ꯑꯗꯨꯗ ꯍꯦꯟꯅ ꯊꯣꯏꯅ ꯅꯨꯡꯁꯤꯕ ꯑꯃꯁꯨ ꯍꯦꯟꯒꯠꯂꯛꯂꯝꯃꯤ꯫ ꯁꯥꯐꯕꯅ ꯑꯇꯣꯞꯄ ꯇꯣꯉꯥꯟꯕ ꯏꯁꯥꯒꯣꯜ ꯑꯃꯗ ꯇꯣꯡꯂꯤ, ꯃꯍꯥꯛꯅ ꯏꯁꯥꯒꯣꯜ ꯑꯇꯣꯞꯄ ꯑꯃꯗ ꯇꯣꯡꯂꯤ ꯍꯥꯏꯔꯒ ꯂꯣꯟꯅ ꯂꯣꯟꯅ ꯁꯥꯐꯕꯒꯤ ꯃꯁꯛ ꯃꯑꯣꯡ ꯃꯇꯧ ꯑꯁꯤꯕꯨ ꯌꯦꯡꯉꯤ꯫ ꯃꯈꯣꯏꯅ ꯍꯧꯖꯤꯛ ꯄꯨꯔꯛꯂꯤꯕ ꯃꯐꯝ ꯑꯁꯤꯗꯤ ꯄꯥꯛ ꯁꯟꯅ ꯃꯈꯜ ꯃꯆꯨ ꯀꯌꯥꯒꯤ ꯂꯩꯔꯥꯡ ꯀꯌꯥꯅ ꯃꯍꯧꯁꯥ ꯂꯩꯃꯥꯒꯤ ꯈꯨꯗꯣꯜ ꯑꯣꯏꯅ ꯃꯔꯥꯡ ꯀꯥꯏꯅ ꯁꯥꯠꯂꯕ ꯆꯤꯡꯃꯥꯏ ꯆꯤꯡꯌꯥꯒꯤ ꯏꯊꯦꯜ ꯃꯐꯝ ꯑꯃꯗꯅꯤ꯫ ꯃꯐꯝ ꯑꯁꯤ ꯃꯃꯥꯡꯒꯤ ꯃꯇꯝꯗ ꯎꯃꯥꯏꯕꯤꯁꯤꯡ ꯑꯁꯤꯅꯁꯨ ꯊꯦꯡꯅꯈꯤ, ꯈꯪꯈꯤ꯫ ꯃꯌꯣꯝꯕꯤ ꯑꯗꯨꯁꯨ ꯉꯁꯤꯅꯗꯤ ꯑꯍꯥꯟꯕꯅꯤ ꯃꯐꯝ ꯑꯁꯤꯗ ꯎꯃꯥꯏꯕꯤ ꯏꯁꯥꯒꯣꯜꯁꯤꯡ ꯑꯁꯤꯅ ꯄꯨꯕꯤꯔꯛꯂꯤꯕꯁꯤ꯫ ꯑꯗꯨꯕꯨ ꯃꯍꯥꯛ ꯃꯐꯝ ꯑꯁꯤꯒꯤ ꯃꯈꯜ ꯃꯈꯥ ꯁꯨꯅ ꯃꯍꯧꯁꯥ ꯂꯥꯏꯔꯤ ꯃꯍꯥꯛꯀꯤ ꯂꯩ ꯃꯁꯛꯁꯤꯡ ꯑꯗꯨꯗ ꯊꯣꯏꯅ ꯌꯦꯡꯂꯨꯗ꯭ꯔꯤ꯫ ꯁꯥꯐꯕꯒꯤ ꯃꯁꯛ ꯑꯗꯨꯗꯕꯨ ꯃꯍꯥꯛ ꯃꯌꯥꯏ ꯀꯥꯅ ꯌꯦꯡꯗꯨꯅ ꯂꯩꯔꯤ꯫ ꯁꯥꯐꯕꯗꯨꯗꯤ ꯅꯣꯡꯃꯗꯣ ꯑꯇꯤꯌꯥ ꯊꯛꯇꯨꯗꯒꯤ ꯃꯥꯂꯦꯝ ꯂꯩꯃꯥꯏ ꯃꯈꯥ ꯇꯥꯅ ꯌꯦꯡꯂꯤꯕꯅꯤ꯫ ꯀꯌꯥꯗ ꯐꯖꯈ꯭ꯔꯕꯅꯣ ꯌꯦꯡꯉꯨ꯫ ꯑꯁꯤꯒꯨꯝꯅ ꯑꯩꯈꯣꯏꯒꯤ ꯃꯤꯔꯝꯂꯦꯟ ꯑꯁꯤꯗ ꯂꯩꯔꯝꯒꯅꯤ ꯍꯥꯏꯕꯗꯤ ꯑꯩꯅ ꯊꯥꯖꯔꯨꯗꯕꯅꯤ꯫ ꯊꯪꯅꯕ ꯆꯤꯡꯒꯣꯜ ꯀꯌꯥ ꯑꯁꯤꯗꯗꯤ ꯀꯔꯤꯁꯨ ꯇꯧꯗꯦ, ꯑꯗꯨꯒ ꯃꯁꯤꯒꯤ ꯆꯤꯡ ꯑꯁꯤꯗꯅ꯫ ꯃꯈꯜ ꯃꯈꯥ ꯀꯌꯥꯒꯤ ꯂꯩꯔꯥꯡ ꯎꯔꯤꯔꯩ ꯀꯌꯥꯅ ꯌꯦꯠ ꯌꯦꯠꯇꯅ ꯑꯃꯗꯤ ꯂꯩꯕꯥꯛ ꯂꯩꯊꯤꯟꯈꯩ ꯐꯥꯎꯒꯠꯂꯒ ꯃꯆꯨ ꯃꯃꯦꯜ ꯀꯌꯥꯒꯤ ꯂꯩꯔꯥꯡꯁꯤꯡ ꯍꯧꯒꯠꯂꯛꯂꯒ ꯁꯤꯟꯕ ꯊꯨꯡꯅ ꯄꯥꯛ ꯁꯟꯅ ꯁꯥꯠꯂꯔꯤꯕ ꯏꯁꯥꯒꯣꯟ, ꯃꯁꯤꯒꯤ ꯃꯥꯏꯀꯩ ꯇꯝꯅ ꯑꯩꯈꯣꯏ ꯑꯃꯨꯛꯇ ꯄꯨꯊꯕꯤꯌꯨ꯫ ꯃꯍꯥꯛꯅ ꯍꯥꯏꯕꯗꯨ ꯇꯥꯗ꯭ꯔꯤ, ꯑꯗꯨꯃꯛ ꯄꯥꯏꯗꯨꯅ ꯂꯩꯔꯤ꯫ ꯃꯗꯨꯗꯒꯤ ꯃꯍꯥꯛꯅ ꯈꯪꯂꯗꯨꯅ ꯃꯌꯣꯝꯕꯤ ꯑꯁꯤꯕꯨ ꯇꯔꯪ ꯑꯃꯗ ꯃꯉꯣꯟꯗ ꯌꯦꯡꯂꯒ ꯂꯩꯔꯝꯂꯤꯕꯗꯨꯕꯨ ꯃꯍꯥꯛꯅ ꯃꯃꯤꯠ ꯁꯤꯡꯍꯜꯂꯛꯂꯤ꯫ "ꯃꯌꯣꯝꯕꯤ, ꯃꯌꯣꯝꯕꯤ!" "ꯀꯩꯗꯧꯔꯒꯦ ꯁꯥꯐꯕ? ꯌꯦꯡꯉꯨ ꯇꯨ!" ꯁꯥꯐꯕꯅ ꯃꯈꯨꯠ ꯊꯤꯜꯂꯤꯕꯗꯨ ꯎꯕ ꯃꯇꯝꯗ ꯃꯍꯥꯛꯇꯤ ꯉꯛꯄ ꯑꯃꯒ ꯂꯣꯏꯅꯅ ꯑꯣꯟꯊꯣꯛꯅ ꯐꯖꯈ꯭ꯔꯦ ꯍꯥꯏꯗꯨꯅ ꯃꯆꯤꯜꯗ ꯁꯣꯟꯗꯨꯅꯇ ꯂꯩꯔꯤ꯫ ꯃꯌꯣꯝꯕꯤ ꯑꯗꯣ ꯃꯍꯥꯛꯁꯨ ꯏꯁꯥꯒꯣꯜꯁꯤꯡ ꯑꯗꯨꯗ ꯃꯐꯝ ꯑꯁꯤꯗ ꯄꯥꯏꯊꯔꯣ, ꯃꯐꯝ ꯑꯁꯤꯗ ꯀꯨꯝꯊꯔꯣ ꯍꯥꯏꯗꯨꯅ ꯑꯌꯥꯕ ꯄꯤꯕꯗꯒꯤ ꯏꯁꯥꯒꯣꯜꯁꯤꯡ ꯑꯗꯨ ꯄꯨꯂꯞꯅ ꯄꯥꯏꯊꯔꯛꯂꯤ꯫ ꯀꯌꯥꯗ ꯐꯖꯈ꯭ꯔꯕꯅꯣ, ꯃꯆꯨ ꯃꯃꯦꯜ ꯀꯌꯥꯒꯤ ꯐꯖꯈ꯭ꯔꯕ ꯂꯩꯔꯥꯡ ꯀꯌꯥꯅ ꯐꯨꯒꯥꯏꯅ ꯁꯥꯠꯂꯝꯂꯤꯕꯗꯣ꯫ ꯏꯁꯥꯒꯣꯜ ꯃꯊꯛ ꯑꯗꯨꯗꯒꯤ ꯃꯈꯣꯏ ꯑꯅꯤ ꯐꯟ ꯐꯟ ꯆꯣꯡꯊꯔꯦ ꯍꯥꯏꯔꯒ ꯂꯩ ꯃꯔꯛ ꯑꯗꯨꯗ ꯃꯌꯣꯝꯕꯤꯅ ꯃꯃꯥꯡ ꯊꯪꯂꯦ ꯍꯥꯏꯔꯒ, ꯁꯥꯐꯕꯅ ꯃꯇꯨꯡ ꯊꯪꯂꯦ ꯍꯥꯏꯔꯒ ꯀꯣꯏꯆꯦꯟ ꯆꯦꯟ ꯆꯣꯡꯗꯨꯅ ꯁꯥꯟꯅꯔꯝꯃꯤ꯫ ꯁꯤꯒꯨꯝꯅ ꯐꯖꯕ ꯎꯈꯤꯗ꯭ꯔꯤ ꯍꯥꯏꯗꯨꯅ ꯃꯌꯣꯝꯕꯤ ꯃꯍꯥꯛꯅꯁꯨ ꯈꯜꯂꯝꯃꯤ꯫ ꯃꯇꯝꯗꯤ ꯂꯦꯞꯄ ꯂꯩꯇꯅ ꯑꯗꯨꯃꯛ ꯆꯠꯈꯤꯕꯅꯤꯅ, ꯅꯨꯃꯤꯠ ꯑꯁꯤꯒꯤ ꯅꯨꯡꯊꯤꯜꯒꯤ ꯃꯇꯝ ꯑꯣꯏꯔ ꯐꯥꯎꯕ ꯃꯈꯣꯏꯗꯤ ꯃꯐꯝ ꯑꯁꯤꯗ ꯆꯥꯒꯅꯤ ꯊꯛꯀꯅꯤ ꯀꯥꯎ ꯃꯈꯩ ꯂꯩꯔꯤ꯫ ꯂꯩꯔꯥꯡ ꯀꯌꯥꯅ ꯐꯨꯒꯥꯏꯅ ꯁꯥꯠꯂꯤꯕ ꯃꯔꯛ ꯑꯗꯨꯗ ꯁꯥꯐꯕ ꯑꯃꯗꯤ ꯃꯌꯣꯝꯕꯤ ꯐꯝꯂꯦ ꯍꯥꯏꯔꯒ ꯉꯁꯥꯏꯗꯒꯤ ꯅꯨꯡꯁꯤ ꯋꯥꯔꯤ ꯀꯌꯥꯁꯨ ꯑꯃꯅ ꯑꯃ ꯅꯨꯡꯁꯤꯕꯗꯣ ꯐꯣꯡꯗꯣꯛꯅꯔꯒ ꯋꯥꯔꯤ ꯁꯥꯏ꯫ ꯅꯥꯀꯜ ꯑꯃꯔꯣꯝꯗꯅ ꯏꯁꯥꯒꯣꯜ ꯇꯔꯨꯛ ꯑꯗꯨꯅ ꯂꯩ ꯃꯔꯛ ꯑꯁꯤꯗ ꯆꯦꯟ ꯆꯣꯡꯗꯨꯅ ꯁꯔꯥꯛ ꯇꯝꯅꯗꯨꯅ ꯅꯝꯅ ꯐꯣꯏꯅꯗꯨꯅ ꯁꯥꯟꯅꯔꯤꯕꯅꯤ꯫ ꯃꯌꯣꯝꯕꯤꯅ ꯁꯥꯐꯕꯕꯨ ꯅꯨꯡꯁꯤꯅ ꯌꯦꯡꯉ ꯑꯁꯨꯝꯅ, "ꯁꯥꯐꯕ, ꯈꯪꯍꯧꯗꯅ ꯍꯨꯝꯂꯛꯄ ꯀꯜꯂꯕ ꯃꯥꯂꯪ ꯅꯨꯡꯁꯤꯠ ꯃꯍꯥꯛꯀꯤ ꯁꯥꯎꯝꯅ ꯐꯨꯒꯥꯏꯅ ꯁꯥꯠꯂꯝꯕ ꯂꯩꯔꯥꯡ ꯃꯈꯣꯛ ꯃꯔꯨ ꯀꯟꯅ ꯃꯍꯥꯛ ꯃꯉꯥꯏꯔꯦ ꯍꯥꯏꯗꯅ ꯁꯥꯠꯂꯝꯂꯤꯕ ꯂꯩꯔꯥꯡ ꯑꯃꯕꯨꯗꯤ ꯇꯔꯥꯏꯅ ꯍꯨꯝꯇꯣꯛꯇꯨꯅ ꯂꯩꯃꯥꯏꯗ ꯂꯩꯃꯟ ꯆꯟꯅ ꯀꯦꯜꯍꯟꯕ ꯉꯝꯃꯤꯀꯣ꯫ ꯅꯪꯅ ꯍꯥꯏꯔꯤꯕꯁꯤ ꯌꯥꯝꯅ ꯆꯨꯝꯃꯤ ꯃꯌꯣꯝꯕꯤ꯫ ꯂꯩꯔꯥꯡ ꯂꯩ ꯑꯃꯅ ꯂꯩꯈꯣꯛ ꯐꯅ ꯀꯜꯂꯦ ꯈꯟꯅ ꯃꯍꯥꯛ ꯑꯗꯨꯃꯛ ꯁꯥꯠꯆꯔꯕ ꯇꯥꯔꯕꯁꯨ, ꯀꯜꯂꯕ ꯃꯥꯂꯪ ꯅꯨꯡꯁꯤꯠ ꯍꯨꯝꯃꯣꯏꯕꯅ ꯁꯤꯜꯂꯛꯄꯗ ꯑꯗꯨꯃꯛ ꯂꯩꯔꯥꯡ ꯂꯩꯈꯣꯛꯇꯨꯗꯒꯤ ꯇꯠꯂꯒ ꯃꯥꯂꯦꯝ ꯂꯩꯃꯥꯏꯗ ꯇꯥꯕ ꯀꯣꯡꯒꯥꯏ꯫ ꯑꯗꯨꯕꯨ ꯀꯩꯗꯧꯔꯕꯒꯤꯅꯤ ꯅꯪꯅ ꯃꯁꯤꯕꯨ ꯑꯩꯉꯣꯟꯗ ꯍꯥꯏꯕꯤꯔꯛꯂꯤꯕꯁꯤꯕꯨ? ꯑꯇꯩ ꯀꯔꯤꯒꯤꯁꯨ ꯅꯠꯇꯦꯗ꯫ ꯄꯪꯂꯕ ꯅꯨꯖꯥ-ꯑꯩꯒꯤ ꯊꯃꯣꯏ ꯂꯀꯥꯅꯨꯡ ꯑꯁꯤ ꯅꯍꯥꯛꯇꯒꯤ ꯁꯛꯐꯝꯇꯅ ꯄꯨꯡꯊꯟ ꯊꯟꯈ꯭ꯔꯦ꯫ ꯀꯔꯤ ꯍꯥꯏꯕ, ꯃꯥꯏꯔꯣꯝꯕꯤ? ꯅꯨꯡꯉꯥꯏꯕ ꯍꯔꯥꯎ ꯇꯌꯥꯝꯕ ꯃꯤꯅꯣꯛ ꯑꯃꯒ ꯁꯥꯐꯕꯗ ꯅꯣꯛꯂꯤꯕꯅꯤ꯫ ꯃꯍꯥꯛꯅ ꯅꯣꯛꯂꯤꯕꯗꯨꯗ ꯃꯥꯏꯔꯣꯝꯕꯤꯒꯤ ꯋꯥꯈꯜꯗꯗꯤ ꯀꯔꯦꯝ ꯀꯊꯥꯏꯅꯕ ꯑꯣꯏꯅ ꯊꯣꯛꯈ꯭ꯔꯦ꯫ ꯃꯥꯏꯔꯣꯝꯕꯤ ꯇꯨꯃꯤꯟꯅ ꯁꯨꯛꯇꯣꯛꯂꯒ ꯃꯄꯤꯔꯥ ꯆꯦꯜꯂꯒ ꯂꯩ꯫ ꯁꯥꯐꯕꯅ, "ꯃꯥꯏꯔꯣꯝꯕꯤ, ꯅꯪꯅ ꯑꯩꯉꯣꯟꯗ ꯋꯥꯔꯧꯔꯤꯕ ꯍꯥꯏꯕꯗꯨꯔꯣ? ꯑꯩꯗꯤ ꯇꯁꯦꯡꯅ ꯅꯪꯕꯨ ꯊꯃꯣꯏ ꯁꯦꯡꯅ ꯅꯨꯡꯁꯤ꯫ ꯃꯃꯥꯡꯒꯤ ꯃꯇꯝꯗꯒꯤ ꯑꯩꯅ ꯍꯥꯏꯈ꯭ꯔꯕꯗꯨꯅꯤ꯫ ꯑꯗꯨꯕꯨ ꯉꯁꯤ ꯑꯩꯒꯤ ꯏꯐꯝꯗ ꯌꯥꯝꯅ ꯍꯔꯥꯎꯖꯕ ꯃꯤꯀꯨꯞ ꯑꯃ ꯍꯥꯏꯕꯗꯨ ꯑꯣꯏꯔꯗꯨꯅ ꯑꯩꯅ ꯁꯨꯃꯛ ꯍꯔꯥꯎꯕ ꯐꯣꯡꯗꯣꯛꯆꯕꯅꯤ꯫ ꯅꯨꯖꯥ, ꯅꯪꯅ ꯀꯔꯤꯒꯤ ꯑꯩꯉꯣꯟꯗꯒꯤ ꯅꯃꯥꯏ ꯁꯃꯩ ꯂꯩꯊꯣꯛꯂꯦ ꯍꯥꯏꯔꯒ ꯅꯄꯤꯔꯥ ꯆꯦꯜꯂꯤꯕꯅꯣ?" ꯈꯨꯗꯛ ꯑꯁꯤꯗ ꯁꯥꯐꯕ ꯂꯩꯔꯥꯡ ꯅꯥꯆꯣꯝ ꯐꯖꯈ꯭ꯔꯕ ꯑꯃ ꯄꯠ ꯂꯥꯎꯅ ꯊꯠꯂꯤ꯫ ꯃꯆꯨ ꯑꯗꯨꯁꯨ ꯉꯥꯡꯁꯪ ꯍꯦꯛ ꯉꯥꯡꯏ꯫ ꯑꯗꯨꯒ ꯃꯥꯏꯔꯣꯝꯕꯤꯒꯤ ꯅꯥꯞꯄꯗꯨꯗ ꯆꯤꯟꯅ ꯃꯥꯏꯔꯣꯝꯕꯤꯒꯤ ꯃꯔꯦꯡꯕꯥꯜꯗꯣ ꯄꯥꯏꯅ ꯃꯉꯣꯟ ꯑꯗꯣꯝꯗ ꯃꯃꯥꯏ ꯑꯣꯟꯁꯤꯜꯍꯜꯂꯤ꯫ ꯃꯥꯏꯔꯣꯝꯕꯤꯗꯨ ꯅꯣꯟꯊꯔꯒ ꯃꯄꯤꯔꯥ ꯆꯦꯜꯂꯒ ꯂꯩꯔꯤ꯫ "ꯃꯥꯏꯔꯣꯝꯕꯤ, ꯑꯩꯗꯤ ꯅꯪꯕꯨ ꯃꯃꯥꯡꯒꯤ ꯃꯇꯝꯗꯒꯤ ꯊꯃꯣꯏ ꯁꯦꯡꯅ ꯅꯨꯡꯁꯤ ꯍꯥꯏꯕꯁꯤ ꯀꯌꯥꯔꯛ ꯐꯣꯡꯗꯣꯛꯇꯨꯅꯇ ꯂꯥꯛꯈ꯭ꯔꯕꯅꯤ꯫ ꯑꯗꯨꯕꯨ ꯉꯁꯤ ꯑꯩꯒꯤ ꯏꯐꯝꯗ ꯅꯨꯡꯉꯥꯏꯕ ꯑꯅꯤ ꯁꯨꯗ꯭ꯔꯤ꯫ ꯂꯩꯀꯣꯜꯁꯤꯡ ꯑꯁꯤꯗ ꯁꯥꯠꯂꯤꯕ ꯂꯩꯔꯥꯡ ꯀꯌꯥ ꯑꯁꯤ ꯎꯔꯕ꯭ꯔꯥ? ꯃꯈꯣꯏꯁꯨ ꯑꯩꯈꯣꯏ ꯑꯅꯤꯒꯤ ꯏꯇꯧ ꯑꯁꯤ ꯌꯦꯡꯂꯒ ꯅꯣꯛꯂꯝꯒꯅꯤꯀꯣ?" ꯍꯥꯏꯗꯨꯅ ꯃꯥꯏꯔꯣꯝꯕꯤꯗꯨ ꯐꯨꯛ ꯍꯧꯒꯠꯈ꯭ꯔꯦ꯫ ꯃꯥꯏꯔꯣꯝꯕꯤꯒꯤ ꯃꯈꯨꯗꯥꯡ ꯑꯗꯣ ꯇꯥꯞ ꯂꯥꯎꯅ ꯁꯥꯐꯕꯗꯨꯅ ꯄꯥꯏ꯫ ꯑꯗꯨꯒ ꯃꯅꯥꯛꯇ ꯈꯪꯁꯤꯟ ꯆꯤꯡꯅꯩ꯫ ꯃꯥꯏꯔꯣꯝꯕꯤ ꯉꯦꯛ ꯂꯥꯎꯅ ꯐꯝꯊꯔꯦ꯫ ꯃꯃꯥꯏꯗꯨ ꯁꯨꯛꯇꯣꯛꯅ ꯋꯥꯔꯧꯕ ꯁꯥꯅ ꯑꯣꯏꯅꯖꯔꯒ ꯂꯩ꯫ ꯁꯥꯐꯕꯅ, "ꯅꯪꯕꯨ ꯑꯩ ꯎꯗ꯭ꯔꯕꯗꯤ ꯂꯩꯕ ꯉꯝꯗꯦ ꯍꯥꯏꯗꯅ ꯑꯩꯒꯤ ꯈꯣꯡꯒꯨꯜ ꯂꯤꯔꯛꯈꯤꯕ ꯅꯠꯇ꯭ꯔꯅꯤ? ꯑꯗꯨꯒ ꯀꯔꯤꯒꯤ ꯅꯅꯥꯛꯃꯛꯇꯗ ꯂꯩꯅ ꯅꯨꯡꯁꯤ ꯋꯥꯔꯤ ꯄꯨꯛꯃꯦꯟ ꯄꯥꯎꯃꯦꯟꯅꯕ ꯍꯧꯔꯛꯂꯕ ꯃꯇꯝꯗ ꯁꯃꯥꯏ ꯂꯩꯊꯣꯛꯂꯤꯕꯗꯤ?" ꯃꯥꯏꯔꯣꯝꯕꯤꯗꯨ ꯇꯞꯅ ꯁꯥꯐꯕꯗ ꯂꯩꯁꯤꯜꯂꯛꯂꯤ꯫ ꯑꯗꯨꯒ, "ꯄꯥꯈꯪ ꯑꯣꯏꯕꯋꯣ ꯂꯩꯁꯥ ꯑꯣꯏꯕꯤ ꯑꯩꯅ ꯏꯀꯥꯏ ꯍꯪꯒꯣꯏ ꯄꯨꯝꯅꯃꯛ ꯊꯥꯗꯣꯛꯂꯒ ꯅꯪꯒꯤ ꯅꯐꯝꯗ ꯅꯨꯡꯁꯤ ꯍꯥꯏꯗꯅ ꯐꯣꯡꯗꯣꯛꯂꯤꯕꯁꯤ ꯅꯪꯅ ꯀꯔꯤꯒꯤ ꯀꯔꯦꯝꯕ ꯃꯤꯅꯣꯛ ꯑꯗꯨ ꯅꯣꯛꯁꯤꯟꯕꯤꯔꯛꯂꯤꯕꯅꯣ? ꯑꯩꯗꯤ ꯌꯥꯝꯅ ꯏꯀꯥꯏꯖꯩ꯫" "ꯍꯥ, ꯀꯔꯤꯒꯤ ꯏꯀꯥꯏꯔꯤꯕꯅꯣ ꯃꯌꯣꯝꯕꯤ? ꯑꯩꯅ ꯅꯉꯣꯟꯗ ꯏꯀꯥꯏꯕ ꯄꯤꯕꯁꯨ ꯅꯠꯇꯦ, ꯍꯔꯥꯎꯖꯕꯒꯤ ꯋꯥꯅꯤ꯫ ꯃꯁꯤ ꯄꯨꯝꯅꯃꯛꯅ ꯇꯣꯉꯥꯟꯈ꯭ꯔꯦ ꯍꯥꯏꯔꯒ ꯃꯌꯣꯝꯕꯤ, ꯉꯁꯤ ꯑꯩꯅ ꯃꯐꯝ ꯑꯁꯤꯗ ꯁꯥꯠꯂꯤꯕ ꯂꯩꯔꯥꯡꯁꯤꯡ ꯑꯁꯤꯕꯨ ꯄꯟꯅ ꯁꯔꯤ ꯋꯥꯁꯛꯂꯤꯕꯁꯤ ꯑꯩꯒꯤ ꯄꯨꯟꯁꯤꯗ ꯅꯍꯥꯛ ꯅꯠꯇꯕ ꯅꯨꯖꯥ ꯀꯅꯥ ꯑꯃꯗꯁꯨ ꯍꯟꯅ ꯌꯦꯡꯂꯔꯣꯏ꯫ ꯅꯪꯅ ꯑꯩꯒꯤꯗꯤ ꯄꯨꯝꯅꯃꯛꯅꯤ꯫ ꯅꯪꯅ ꯑꯩꯒꯤ ꯄꯨꯟꯁꯤ ꯈꯣꯡꯂꯣꯏ ꯑꯣꯏꯗꯨꯅ ꯁꯥꯡꯂꯕ ꯄꯨꯟꯁꯤ ꯑꯁꯤ ꯄꯨꯟꯅ ꯆꯠꯃꯤꯟꯅꯁꯤꯀꯣ, ꯍꯔꯥꯎ ꯍꯔꯥꯎꯅ꯫ ꯃꯌꯣꯝꯕꯤ ꯑꯗꯨꯅꯁꯨ ꯁꯥꯐꯕ ꯍꯥꯏꯗꯨꯅ ꯁꯥꯐꯕꯒꯤ ꯃꯊꯥꯗ ꯃꯍꯥꯛ ꯀꯣꯟꯁꯤꯜꯂꯛꯏ꯫ ꯁꯥꯐꯕꯁꯤꯅꯁꯨ ꯃꯌꯣꯝꯕꯤꯕꯨ ꯅꯨꯡꯁꯤꯅ ꯀꯣꯟꯅ ꯃꯈꯜ ꯃꯆꯨ ꯀꯌꯥꯒꯤ ꯂꯩꯔꯥꯡ ꯀꯌꯥ ꯁꯥꯠꯂꯤꯕꯁꯤꯕꯨ ꯄꯥꯈꯪ ꯂꯩꯁꯥ ꯑꯅꯤꯃꯛꯇꯣ ꯃꯃꯤꯠ ꯀꯨꯞꯇꯅ ꯌꯦꯡꯅ ꯃꯈꯥ ꯇꯥꯅ ꯅꯨꯡꯁꯤ ꯏꯔꯤꯛ ꯈꯤꯛꯂꯕ ꯊꯃꯣꯏ ꯑꯅꯤ ꯑꯗꯨ ꯋꯥꯔꯤ ꯀꯌꯥꯁꯨ ꯁꯥꯔꯝꯃꯤ꯫ ꯃꯇꯝꯗꯤ ꯂꯦꯞꯄ ꯂꯩꯇꯅ ꯆꯠꯈꯤꯕꯅ ꯅꯨꯡꯊꯤꯜ ꯅꯨꯃꯤꯠ ꯆꯞ ꯌꯨꯡꯕꯗꯒꯤ ꯈꯔ ꯂꯥꯟꯊꯔꯛꯂꯕ ꯃꯇꯝ, ꯃꯈꯣꯏ ꯀꯨꯜꯅ ꯈꯣꯡꯕꯨ ꯑꯣꯏꯔꯤꯕꯗꯨ ꯁꯅꯥ ꯀꯣꯅꯨꯡ ꯑꯗꯨꯗꯒꯤ ꯐꯅꯌꯥꯝꯗꯤ ꯂꯥꯞꯊꯣꯔꯛꯂꯦ꯫ ꯁꯅꯥ ꯀꯣꯅꯨꯡ ꯑꯁꯤꯗꯒꯤ ꯂꯥꯞꯊꯣꯔꯛꯂꯕꯅꯤꯅ ꯃꯈꯣꯏ ꯃꯈꯣꯏꯒꯤ ꯃꯁꯥꯗ ꯌꯥꯏꯇꯝꯕꯒꯤ ꯑꯀꯤꯕ ꯑꯃꯠꯇ ꯂꯩꯔꯗ꯭ꯔꯦ꯫ ꯂꯥꯟꯃꯤ ꯃꯈꯣꯏ ꯃꯔꯤꯒꯤ ꯂꯨꯆꯤꯡ ꯄꯨꯔꯦꯜ ꯑꯣꯏꯔꯤꯕ ꯅꯤꯡꯊꯧ ꯑꯗꯨ ꯃꯍꯥꯛꯅꯗꯤ ꯍꯔꯥꯎꯖꯕꯅ ꯂꯣꯏ꯫ ꯃꯐꯝ ꯑꯁꯤ ꯌꯧꯔꯛꯄꯁꯤ ꯍꯟꯅ ꯑꯃꯨꯛ ꯌꯦꯡꯕꯗ ꯌꯥꯏꯇꯝꯕꯗꯨꯅ ꯃꯈꯣꯏꯕꯨ ꯀꯩꯗꯧꯅꯨꯡꯗ ꯈꯣꯡꯒꯨꯜ ꯂꯤꯔꯛꯄ ꯉꯝꯂꯔꯣꯏ ꯍꯥꯏꯗꯨꯅꯁꯨ ꯃꯈꯧ ꯄꯣꯡꯅ ꯅꯣꯛꯂꯝꯃꯤ꯫ ꯃꯐꯝ ꯆꯥꯔꯕ ꯆꯤꯡꯌꯥꯒꯤ ꯊꯤꯌꯦꯜ ꯑꯁꯤꯗ ꯑꯩꯈꯣꯏꯅ ꯂꯩꯅꯅꯕ ꯌꯨꯝ ꯀꯩ ꯁꯥꯗꯅ ꯆꯥꯅ ꯊꯛꯅꯕ ꯇꯥꯜꯂꯒ ꯃꯐꯝ ꯑꯁꯤꯗ ꯑꯩꯈꯣꯏ ꯂꯩꯔꯁꯤ꯫ ꯏꯅꯤꯡꯊꯧ, ꯏꯅꯤꯡꯊꯧꯅ ꯍꯥꯏꯕꯤꯔꯤꯕꯗꯨ ꯑꯇꯣꯞꯄ ꯈꯣꯡꯂꯣꯏ 15 ꯑꯁꯤꯅ ꯌꯥꯔꯛꯀꯗ꯭ꯔꯅꯤ? ꯃꯈꯣꯏꯒꯤ ꯃꯐꯝ ꯑꯁꯤ ꯌꯧꯔꯕꯗꯤ ꯁꯨꯡꯁꯣꯏ ꯁꯣꯏꯗꯅ ꯑꯩꯈꯣꯏ ꯃꯉꯥꯒꯤ ꯏꯊꯛꯇ ꯁꯤꯡꯅꯈ꯭ꯔꯒꯅꯤ ꯏꯅꯤꯡꯊꯧ꯫ ꯁꯒꯣꯜ ꯁꯌꯥꯡꯊꯛꯇꯒꯤ ꯀꯨꯝꯊꯔꯛ, ꯑꯗꯨꯒ ꯑꯇꯣꯞꯄꯁꯤꯡ ꯑꯗꯨꯁꯨ ꯀꯨꯝꯊꯔꯛꯅꯕ ꯍꯥꯏꯔꯤ ꯅꯤꯡꯊꯧ ꯑꯁꯤꯅ꯫ ꯑꯗꯨꯕꯨ ꯐꯅ ꯍꯥꯏꯖꯕꯒꯤ ꯋꯥꯅꯤ, ꯃꯐꯝꯗꯨꯗꯒꯤ ꯊꯋꯥꯏ ꯍꯤꯡꯅꯕ ꯁꯥꯒꯨꯝꯅ ꯄꯨꯛꯆꯦꯜ ꯁꯦꯡꯂꯕ ꯃꯈꯣꯏ ꯃꯉꯥꯒꯤ ꯃꯇꯨꯡ ꯏꯟꯅꯔꯛꯄꯒꯤ ꯍꯥꯏꯔꯨꯕꯗꯤ ꯀꯤꯅ ꯏꯟꯅꯔꯛꯈꯤꯕꯅꯤ꯫ ꯑꯗꯨꯕꯨ ꯃꯐꯝ ꯑꯁꯤ ꯌꯧꯔꯕꯅꯤꯅ ꯃꯈꯣꯏꯒꯤ ꯃꯁꯥꯗ ꯀꯅꯥꯁꯨ ꯀꯔꯤꯁꯨ ꯑꯀꯤꯕ ꯄꯣꯛꯂꯨꯗ꯭ꯔꯦ꯫ ꯃꯈꯣꯏ 15 ꯑꯉꯥꯡ ꯅꯨꯄꯤ ꯃꯆꯥ ꯑꯃꯒ ꯃꯃꯥ ꯑꯃꯒ ꯌꯥꯎꯔꯤꯕꯗꯨꯁꯨ ꯌꯥꯎꯅ ꯁꯒꯣꯜ ꯁꯌꯥꯡꯗꯒꯤ ꯆꯣꯡꯊꯔꯛꯂꯦ ꯍꯥꯏꯔꯒ ꯅꯤꯡꯊꯧ ꯑꯁꯤꯒꯤ ꯃꯥꯏꯀꯩ ꯇꯝꯅ ꯆꯪꯁꯤꯜꯂꯤ꯫ ꯑꯇꯣꯞꯄ ꯃꯅꯥꯏꯔꯣꯏ ꯃꯔꯤ ꯑꯗꯨꯁꯨ ꯀꯤꯔꯤ, ꯃꯤ 15 ꯑꯗꯨꯅ ꯆꯪꯁꯤꯜꯂꯛꯄꯗ꯫ ꯄ꯭ꯔꯞ ꯄ꯭ꯔꯞ ꯆꯪꯁꯤꯜꯂꯛꯂꯦ ꯍꯥꯏꯔꯒ ꯃꯅꯥꯏꯔꯣꯏ ꯃꯉꯥ ꯑꯗꯨꯒꯤ ꯃꯈ꯭ꯋꯥꯡꯗ ꯌꯦꯞꯂꯤꯕ ꯊꯥꯡꯁꯥꯡ ꯈꯨꯠꯁꯨ ꯈꯨꯠꯂꯥꯏꯁꯤꯡ ꯑꯗꯨ ꯂꯥꯛꯇꯨꯅ ꯃꯨꯟꯈ꯭ꯔꯦ꯫ ꯈꯨꯗꯩ ꯈꯨꯜꯒꯤ ꯈꯨꯟꯖꯥ ꯅꯨꯄꯤ ꯑꯗꯨꯒ ꯃꯆꯥꯅꯨꯄꯤ ꯑꯗꯨꯒꯅ ꯑꯁꯨꯝꯅ ꯍꯥꯏꯔꯛꯂꯝꯃꯤ, "ꯅꯪꯗꯤ ꯃꯇꯤꯛ ꯆꯥꯕꯅꯤ꯫ ꯅꯪꯅ ꯏꯃꯥ ꯏꯆꯥꯕꯨ ꯋꯥꯟꯊ ꯋꯥꯟꯊꯗꯅ ꯂꯥꯛꯅꯔꯒ ꯃꯐꯝ ꯑꯗꯨꯗ ꯁꯤꯗ꯭ꯔꯤ ꯐꯥꯎꯕ ꯊꯕꯛ ꯁꯨꯍꯟꯒꯅꯤ ꯍꯥꯏꯈꯤꯕ ꯅꯠꯇ꯭ꯔꯥ? ꯅꯪꯕꯨ ꯃꯐꯝ ꯑꯁꯤꯗ ꯑꯩꯈꯣꯏꯅ ꯀꯔꯝ ꯇꯧꯅ ꯏꯅꯤꯡꯊꯧꯅꯤ ꯍꯥꯏꯅ ꯈꯟꯕ ꯉꯝꯒꯅꯤ? ꯑꯗꯨꯛ ꯇꯝꯊꯤꯔꯕ ꯂꯤꯆꯠ ꯁꯥꯖꯠ ꯀꯌꯥ ꯑꯩꯈꯣꯏꯗ ꯆꯠꯄꯤꯈ꯭ꯔꯕ ꯅꯍꯥꯛꯅ꯫ ꯍꯧꯖꯤꯛꯇꯤ ꯅꯍꯥꯛ ꯑꯩꯈꯣꯏꯅ ꯈꯨꯗꯨꯝ ꯆꯜꯂꯔꯤ꯫ ꯅꯍꯥꯛꯀꯤ ꯑꯔꯣꯏꯕ ꯁꯣꯔ ꯍꯣꯟꯕꯒꯤ ꯄꯨꯡꯐꯝꯗꯨ ꯌꯧꯁꯤꯜꯂꯛꯂꯤ꯫" ꯑꯁꯤ ꯍꯥꯏꯔꯒ ꯅꯨꯄꯤ ꯑꯗꯨꯅ ꯅꯤꯡꯊꯧ ꯑꯗꯨꯒꯤ ꯃꯅꯥꯏꯔꯣꯏꯕ ꯑꯃꯒꯤ ꯃꯈ꯭ꯋꯥꯡꯗ ꯌꯦꯞꯂꯤꯕ ꯊꯥꯡꯁꯥꯡꯗꯨ ꯁꯠꯂꯒ ꯋꯥꯡꯅ ꯊꯥꯡꯒꯠꯂꯛꯏ꯫ ꯅꯨꯄꯤ ꯑꯗꯨꯒꯤ ꯃꯄꯨꯔꯣꯏꯕꯗꯨꯅ ꯆꯦꯟꯁꯤꯜꯂꯛꯂꯒ ꯃꯈꯨꯗꯥꯡꯗꯒꯤ ꯊꯥꯡ ꯑꯗꯨ ꯂꯥꯛꯇꯨꯅ ꯃꯨꯜꯂꯤ꯫ "ꯀꯔꯤꯅꯣ ꯅꯨꯄꯤ ꯅꯪꯅ ꯇꯧꯔꯤꯕꯁꯤ? ꯃꯗꯨꯒꯤ ꯃꯇꯝꯂ ꯍꯧꯖꯤꯛ? ꯌꯦꯡꯉꯨ, ꯃꯔꯥꯜꯅ ꯃꯄꯣꯠ ꯐꯥꯔꯕ ꯅꯤꯡꯊꯧ ꯑꯁꯤ ꯃꯁꯥꯅ ꯂꯥꯜꯂꯦ ꯈꯪꯖꯔꯛꯇꯨꯅ, ꯆꯪꯖꯔꯛꯇꯨꯅ, ꯑꯩꯈꯣꯏꯒ ꯂꯣꯏꯅꯅ ꯊꯋꯥꯏ ꯍꯤꯡꯃꯤꯟꯅꯔꯛꯇꯨꯅ ꯃꯐꯝ ꯑꯁꯤ ꯐꯥꯎꯕ ꯂꯥꯛꯃꯤꯟꯅꯔꯦ꯫ ꯆꯨꯝꯃꯤ, ꯃꯍꯥꯛꯅ ꯑꯩꯈꯣꯏꯕꯨ ꯏꯔꯥꯛ ꯊꯤꯅ ꯂꯥꯛꯅꯈꯤ꯫ ꯑꯩꯈꯣꯏꯕꯨ ꯀꯌꯥꯔꯛ ꯍꯟꯖꯤꯟ ꯍꯟꯖꯤꯟꯅ ꯏꯅꯝ ꯇꯠꯄ ꯃꯈꯩ ꯃꯅꯥꯏꯔꯣꯏꯁꯤꯡꯗ ꯌꯥꯊꯪ ꯄꯤꯗꯨꯅ ꯄꯨꯊꯍꯟꯈꯤ꯫ ꯑꯗꯨꯕꯨ ꯃꯗꯨ ꯄꯨꯝꯅꯃꯛ ꯍꯧꯈ꯭ꯔꯦ ꯅꯨꯄꯤ꯫ ꯍꯧꯖꯤꯛꯇꯤ ꯑꯩꯈꯣꯏ ꯍꯥꯟꯅ ꯁꯨꯅꯕ ꯌꯥꯀꯥꯏ ꯊꯤꯡꯒꯥꯏ ꯌꯥꯎꯗꯅ ꯑꯩꯈꯣꯏ ꯃꯇꯝ ꯈꯔ ꯇꯥꯡꯖꯐꯝ ꯂꯧꯗꯨꯅ ꯂꯩꯕ ꯍꯥꯏꯕꯁꯤꯗ ꯃꯁꯤꯃꯨꯛ ꯐꯖꯕꯁꯤ ꯀꯔꯤꯗ ꯂꯩꯔꯤꯕꯒꯦ?" ꯃꯄꯨꯔꯣꯏꯕꯅ ꯍꯥꯏꯔꯤꯕ ꯋꯥꯗꯨꯗ ꯄꯥꯏꯔꯝꯕ ꯊꯥꯡ ꯑꯗꯨ ꯂꯩꯃꯥꯏꯗ ꯊꯥꯗꯈ꯭ꯔꯦ꯫ ꯃꯄꯨꯔꯣꯏꯕꯁꯤꯅꯁꯨ ꯃꯈꯣꯏ ꯃꯌꯥꯝꯒꯤ ꯂꯨꯆꯤꯡ ꯄꯨꯔꯦꯜ ꯑꯣꯏꯔꯒ ꯂꯥꯛꯂꯤꯕ ꯅꯤꯡꯊꯧ ꯑꯁꯤꯕꯨ ꯁꯥꯎꯔꯨꯕꯅꯤ꯫ ꯃꯗꯨꯃꯛꯅ ꯃꯈꯣꯏ ꯃꯥꯟꯅꯔꯒ ꯅꯤꯡꯊꯧꯒꯤ ꯃꯅꯥꯏꯔꯣꯏꯁꯤꯡ ꯑꯁꯤꯒꯤ ꯈꯨꯠꯁꯨ ꯈꯨꯠꯂꯥꯏꯁꯤꯡ ꯑꯁꯤ ꯃꯨꯜꯂꯤꯕꯅꯤ꯫ ꯑꯗꯨꯝ ꯑꯣꯏꯅꯃꯛ ꯃꯍꯥꯛꯅ ꯅꯤꯡꯊꯧ ꯑꯁꯤꯕꯨ ꯍꯥꯠꯀꯦ ꯇꯨꯛꯀꯦ ꯍꯥꯏꯗꯨꯅꯗꯤ ꯈꯜꯂꯨꯗꯦ꯫ ꯄ꯭ꯔꯞ ꯄ꯭ꯔꯞ ꯆꯪꯁꯤꯜꯂꯦ ꯍꯥꯏꯔꯒ ꯅꯤꯡꯊꯧ ꯑꯗꯨꯕꯨ ꯇꯞ ꯇꯥꯉꯩ ꯃꯍꯥꯛ ꯃꯊꯟꯇꯅ ꯐꯨꯊꯔꯝꯃꯤ꯫ "ꯈꯪꯂꯕ꯭ꯔꯗꯣ? ꯅꯪꯅ ꯑꯩꯈꯣꯏꯁꯤꯡ ꯑꯁꯤꯕꯨ ꯅꯣꯔꯣꯛꯀꯤ ꯀꯣꯝꯗ ꯂꯩꯕ ꯇꯤꯜꯗꯒꯤ ꯍꯦꯟꯅ ꯍꯟꯊꯅ ꯈꯟꯈꯤꯕ꯫ ꯅꯪꯅ ꯅꯤꯡꯊꯧ ꯑꯣꯏꯕ ꯌꯥꯔꯔꯣꯏ꯫ ꯉꯁꯤ ꯅꯨꯃꯤꯠꯁꯤꯗꯒꯤ ꯑꯩꯈꯣꯏ ꯑꯃꯅ ꯑꯃ ꯑꯍꯦꯟꯕ ꯍꯥꯏꯕꯗꯨꯃ ꯂꯩꯅꯗ ꯆꯞ ꯃꯥꯟꯅꯅ ꯏꯅꯤꯡꯇꯝꯅ ꯈꯨꯟꯗꯥ ꯂꯩꯇꯥꯗꯨꯅ ꯂꯩꯒꯗꯕꯅꯤ꯫ ꯃꯁꯤ ꯀꯔꯤꯒꯨꯝꯕ ꯅꯍꯥꯛꯅ ꯌꯥꯕ ꯉꯝꯂꯣꯏ ꯍꯥꯏꯔꯕꯗꯤ ꯅꯁꯥꯅ ꯌꯥꯅ ꯁꯤꯕꯒꯤ ꯆꯩꯔꯥꯛ ꯑꯗꯨ ꯂꯧꯖꯒꯗꯕꯅꯤ꯫ ꯈꯪꯂꯕ꯭ꯔꯥ?" ꯃꯩꯇꯩꯂꯣꯟ ꯑꯃꯗꯨꯗꯤ ꯐꯖꯅ ꯈꯪꯕꯅꯤ꯫ ꯃꯀꯣꯛ ꯅꯣꯝꯃꯤ꯫ "ꯈꯪꯖꯔꯦ꯫ ꯑꯩ ꯉꯁꯤꯗꯒꯤ ꯅꯈꯣꯏꯒꯤ ꯅꯈꯥꯗ ꯂꯩꯔꯕꯁꯨ ꯂꯩꯖꯒꯦ꯫ ꯑꯩꯒꯤ ꯊꯋꯥꯏꯗꯨꯗꯤ ꯀꯟꯕꯤꯌꯨ꯫ ꯑꯩꯈꯣꯏ ꯃꯐꯝ ꯑꯁꯤꯗ ꯈꯨꯟꯗꯥ ꯂꯩꯇꯥꯗꯨꯅ ꯂꯩꯕꯁꯤꯅ ꯄꯨꯝꯅꯃꯛꯀꯤ ꯁꯥꯐꯕ ꯑꯣꯏꯔꯒꯅꯤ꯫ ꯇꯝꯊꯤꯔꯕ ꯁꯒꯣꯜ ꯊꯧ ꯃꯀꯣꯛ ꯌꯥꯎꯗꯕ ꯂꯥꯏ ꯌꯥꯏꯇꯝꯕꯁꯤꯅꯁꯨ ꯑꯩꯈꯣꯏꯒꯤ ꯏꯅꯥꯛ ꯇꯝꯅ ꯍꯧꯖꯤꯛꯇꯤ ꯂꯥꯛꯄ ꯉꯝꯂꯔꯣꯏ" ꯍꯥꯏꯗꯨꯅ ꯃꯍꯥꯛꯁꯨ ꯃꯔꯨ ꯂꯨꯛꯊꯗꯅ ꯍꯥꯏꯔꯤ꯫ ꯁꯨꯝ ꯇꯧꯅ ꯃꯈꯣꯏ ꯈꯨꯜ ꯑꯗꯨꯗꯤ ꯇꯦꯛꯇ ꯀꯥꯏꯗꯅ ꯆꯤꯡꯃꯥꯡꯒꯤ ꯆꯤꯡꯌꯥ ꯊꯦꯜ ꯑꯁꯤꯗ ꯌꯧꯔꯛꯈꯤꯕꯅꯤ꯫ ꯑꯗꯨꯕꯨ ꯇꯨꯡꯒꯤ ꯄꯨꯟꯁꯤꯗ ꯀꯔꯤ ꯑꯣꯏꯔꯛꯀꯗꯕ, ꯀꯔꯤ ꯇꯧꯔꯛꯀꯗꯕ ꯍꯥꯏꯕꯗꯨꯗꯤ ꯀꯅꯥꯅꯕꯨ ꯈꯪꯕ ꯅꯠꯇꯦ꯫ ꯃꯥꯏꯀꯩ ꯑꯃꯔꯣꯝꯗꯅ ꯀꯝꯗꯧꯔꯤ? ꯅꯨꯡꯊꯤꯜ ꯑꯗꯨꯁꯨ ꯄꯨꯡꯉꯩ ꯇꯨꯝꯈꯤꯕꯅꯤ ꯀꯅꯥꯕꯨ ꯂꯥꯏꯉꯝ ꯑꯗꯨ꯫ ꯅꯨꯃꯤꯗꯥꯡ ꯑꯗꯨ ꯃꯍꯥꯛꯇꯤ ꯑꯍꯤꯡ ꯁꯔꯨꯛꯇ ꯃꯤꯀꯞ ꯊꯣꯔꯛꯂꯒ ꯇꯨꯝꯕꯣꯏ ꯌꯥꯕꯣꯏ ꯌꯥꯗꯕꯣꯏ ꯇꯧꯈꯤꯕꯅꯤ꯫ ꯈ꯭ꯔꯣꯛ ꯈ꯭ꯔꯣꯛ ꯉꯥꯀꯣꯡ ꯃꯈꯩ ꯅꯨꯡꯊꯤꯜ ꯑꯁꯤ ꯇꯨꯝꯂꯤ꯫ ꯅꯨꯡꯁꯥꯅꯒ ꯍꯥꯏꯊꯔꯛꯄꯅꯤ꯫ ꯃꯍꯥꯛꯀꯤ ꯂꯣꯏꯅꯕꯤ ꯑꯄꯤꯁꯅꯥ ꯑꯗꯨꯅ ꯀꯔꯤꯒꯨꯝꯕ ꯑꯃꯈꯛ ꯅꯤꯡꯁꯤꯡꯂꯛꯂꯤ꯫ ꯃꯃꯥꯡꯒꯤ ꯃꯇꯝꯗ ꯀꯩꯔꯦꯜ ꯀꯩꯖꯥꯎ ꯂꯥꯛꯇꯨꯅ ꯃꯄꯨꯔꯣꯏꯕꯁꯤ ꯋꯥꯔꯧ ꯋꯥꯍꯩ ꯀꯌꯥ ꯐꯣꯡꯗꯣꯛꯂꯝꯈꯤꯕꯗꯨ ꯉꯁꯤꯗꯤ ꯃꯄꯨꯔꯣꯏꯕ ꯍꯧꯒꯠꯂꯛꯄꯒ ꯇꯝꯂꯒꯦ ꯍꯥꯏꯗꯅ ꯈꯟꯗꯨꯅ ꯂꯩꯔꯤꯕꯅꯤ꯫ ꯍꯧꯗꯣꯛꯂꯨꯗ꯭ꯔꯕꯁꯨ ꯃꯍꯥꯛꯅ ꯍꯧꯒꯠꯂꯛꯄ ꯉꯥꯏꯔꯤꯕꯅꯤ꯫ ꯑꯗꯨꯕꯨ ꯑꯄꯤꯁꯅꯥꯅ ꯀꯩꯔꯦꯜ ꯀꯩꯖꯥꯎꯗꯨꯒꯤ ꯃꯔꯝꯗ ꯃꯐꯝ ꯑꯁꯤꯗ ꯂꯥꯛꯂꯝꯃꯤ ꯍꯥꯏꯗꯨꯅ ꯇꯝꯂꯨꯔꯒ ꯂꯥꯏꯉꯝꯅ ꯑꯥꯗ ꯊꯦꯡꯅꯔꯛꯈꯤꯕ ꯀꯩꯔꯦꯜ ꯀꯩꯖꯥꯎꯗꯨꯅ ꯀꯝꯗꯧꯕ, ꯑꯗꯨꯒ ꯑꯄꯤꯁꯅꯥꯁꯤꯅ ꯇꯝꯒꯗꯧꯔꯤꯕꯁꯤꯡ ꯑꯁꯤ ꯇꯥꯔꯕ ꯃꯇꯨꯡꯗ ꯂꯥꯏꯉꯝꯅ ꯀꯔꯝꯕ ꯐꯤꯔꯦꯞ ꯑꯃꯨꯛ ꯂꯧꯔꯛꯀꯗꯧꯔꯤꯕ ꯍꯥꯏꯕꯗꯨꯗꯤ ꯋꯥꯔꯤ ꯑꯁꯤꯒꯤ ꯃꯈꯥ ꯇꯥꯕ ꯁꯔꯨꯛꯇ ꯃꯌꯥꯝ ꯄꯨꯟꯅ ꯈꯪꯃꯤꯟꯅꯔꯁꯤ꯫